ꯃꯌꯥꯝꯕꯨ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯒꯤ ꯋꯥꯔꯤ ꯑꯁꯤꯒꯤ ꯃꯃꯤꯡꯅ ꯁꯤꯕꯒꯤ ꯆꯩꯔꯥꯛ ꯐꯪꯂꯕꯤ ꯔꯥꯖꯀꯨꯃꯥꯔꯤ꯫ ꯋꯥꯔꯤ ꯑꯁꯤꯕꯨ ꯏꯕꯤꯔꯛꯄ ꯑꯊꯧꯕ ꯃꯩꯇꯩ꯫ ꯑꯃꯝꯕ ꯂꯝꯕꯤ ꯑꯃꯗꯒꯤ ꯃꯁꯛ ꯃꯇꯧ ꯐꯖꯔꯕꯤ ꯅꯨꯄꯤ ꯑꯃ ꯃꯉꯛꯁꯝꯗ ꯌꯣꯠꯀꯤ ꯊꯧꯔꯤ ꯊꯥꯡꯗꯨꯅ ꯃꯤ ꯃꯉꯛ ꯀꯛꯐꯝ ꯂꯝꯄꯥꯛ ꯑꯗꯣꯝꯗ ꯋꯥꯡ ꯆꯥꯎꯔꯕ ꯅꯣꯡꯂꯦꯟꯈꯥ ꯀꯧꯕ ꯅꯨꯄꯥ ꯑꯃꯅ ꯏꯟ ꯏꯟꯗꯨꯅ ꯄꯨꯊꯣꯔꯛꯏ꯫ ꯅꯣꯡꯂꯦꯟꯈꯥꯒꯤ ꯃꯈꯨꯠꯇ ꯑꯄꯥꯛꯄ ꯊꯥꯡꯄꯥꯛ ꯑꯃꯁꯨ ꯄꯥꯏꯔꯤ꯫ ꯅꯣꯡꯂꯦꯟꯈꯥꯅ ꯅꯨꯄꯤ ꯑꯗꯨꯗ, "ꯊꯨꯅ ꯆꯠꯂꯨ, ꯅꯠꯇ꯭ꯔꯒ ꯁ꯭ꯋꯥꯏꯁꯤꯗ ꯅꯉꯛ ꯑꯗꯣ ꯑꯗꯨꯝ ꯍꯥꯏꯗꯠꯂꯨ ꯍꯥꯏꯕ꯭ꯔꯥ ꯍꯥ?" ꯅꯨꯄꯤ ꯑꯗꯨꯁꯨ ꯑꯀꯤꯕ ꯑꯃꯠꯇ ꯌꯥꯎꯗꯅ ꯏꯁꯩ ꯉꯪ ꯉꯪꯗꯨꯅ ꯃꯤ ꯃꯉꯛ ꯀꯛꯐꯝ ꯑꯗꯣꯝꯗ ꯇꯞꯅ ꯇꯞꯅ ꯊꯣꯛꯂꯛꯏ꯫ ꯊꯥꯡꯄꯥꯛ ꯄꯥꯏꯕ ꯅꯣꯡꯂꯦꯟꯈꯥꯒꯤ ꯃꯇꯨꯡꯗ ꯋꯥꯡ ꯆꯥꯎꯔꯕ ꯅꯨꯄꯥ ꯑꯃꯁꯨ ꯇꯞꯅ ꯏꯟꯅꯔꯤ꯫ ꯃꯈꯣꯏ ꯑꯍꯨꯝꯅ ꯂꯝꯄꯥꯛꯇ ꯍꯦꯛ ꯊꯣꯛꯂꯛꯄꯒ ꯅꯨꯄꯤ ꯑꯗꯨꯕꯨ ꯃꯉꯛ ꯀꯛꯄ ꯌꯦꯡꯒꯗꯧꯔꯤꯕ ꯃꯤꯌꯥꯝ ꯑꯗꯨ ꯋꯥ ꯂꯥꯎꯅ ꯍꯧꯒꯠꯅꯩ꯫ ꯅꯣꯡꯂꯦꯟꯈꯥꯅ ꯃꯤꯌꯥꯝ ꯑꯗꯨꯗ ꯂꯥꯎꯔꯛꯏ, "ꯅꯤꯡꯊꯧꯁꯨ ꯇꯥꯕꯤꯌꯨ, ꯂꯩꯕꯥꯛ ꯃꯤꯌꯥꯝꯁꯨ ꯇꯥꯕꯤꯌꯨ꯫ ꯃꯔꯥꯜꯒꯤ ꯃꯇꯨꯡ ꯏꯟꯅ ꯔꯥꯖꯀꯨꯃꯥꯔꯤ ꯑꯁꯦ ꯃꯉꯛ ꯀꯛꯀꯗꯧꯔꯤꯕꯅꯤ꯫ ꯑꯗꯨꯕꯨ ꯃꯔꯥꯜ ꯑꯗꯨꯗꯤ ꯍꯥꯠꯂꯕ ꯃꯇꯨꯡꯗ ꯍꯥꯏꯕ ꯇꯥꯔꯦꯗꯣ꯫ ꯃꯁꯦ ꯂꯩꯄꯥꯛ ꯑꯁꯤꯒꯤ ꯆꯠꯅꯕꯤꯅꯤ꯫" ꯇꯤꯜꯂꯤꯕ ꯃꯤꯌꯥꯝ ꯑꯗꯨꯒꯤ ꯃꯔꯛꯇꯒꯤ ꯑꯃꯅ, "ꯃꯔꯥꯜꯒꯤ ꯃꯇꯤꯛ ꯆꯥꯕ ꯆꯩꯔꯥꯛ ꯄꯤꯕꯤꯌꯣ꯫ ꯔꯥꯖꯀꯨꯃꯥꯔꯤꯒꯤ ꯃꯉꯛ ꯑꯗꯣ ꯀꯛꯊꯠꯂꯣ ꯌꯦꯡꯂꯒꯦ꯫" ꯑꯇꯣꯞꯄ ꯅꯥꯀꯜ ꯑꯃꯗꯒꯤ ꯑꯃꯅ ꯑꯃꯨꯛ ꯍꯥꯏꯔꯛꯏ, "ꯃꯔꯥꯜꯗꯣ ꯍꯥꯟꯅ ꯃꯤꯌꯥꯝꯗ ꯈꯪꯅ ꯁꯦꯡꯗꯣꯛꯄꯤꯔꯝꯃꯣ, ꯅꯠꯇ꯭ꯔꯒ ꯅꯤꯡꯊꯧꯒꯤ ꯋꯥꯔꯦꯞ ꯌꯥꯕ ꯉꯝꯂꯣꯏ꯫" ꯇꯤꯜꯂꯤꯕ ꯃꯤꯌꯥꯝ ꯑꯗꯨ ꯃꯥꯒꯤ ꯃꯥꯒꯤ ꯑꯅꯤꯡꯕ ꯑꯄꯥꯝꯕ ꯄꯨꯡꯂꯥꯎꯗ ꯂꯥꯎꯅꯔꯛꯄꯗꯒꯤ ꯃꯣꯏ ꯃꯁꯦꯜꯁꯨ ꯄꯪꯐꯨꯗ ꯐꯨꯅꯔꯛꯏ꯫ ꯅꯣꯡꯂꯦꯟꯈꯥꯅ ꯔꯥꯖꯀꯨꯃꯥꯔꯤ ꯑꯗꯨꯕꯨ ꯃꯉꯛ ꯀꯛꯐꯝ ꯁꯗꯟ ꯑꯗꯨꯗ ꯊꯝꯂꯦ꯫ ꯔꯥꯖꯀꯨꯃꯥꯔꯤꯒꯤ ꯃꯉꯛ ꯃꯄꯥꯗ ꯅꯣꯡꯂꯦꯟꯈꯥꯅ ꯃꯥꯒꯤ ꯊꯥꯡꯄꯥꯛ ꯑꯗꯨ ꯋꯥꯡꯅ ꯍꯥꯏꯒꯠꯂꯛꯏ, ꯑꯗꯨꯒ ꯀꯟꯅ ꯂꯥꯎꯔꯛꯏ, "ꯏꯌꯥ!" ꯇꯟꯖꯥ ꯑꯗꯨꯗ ꯇꯨꯡꯗ ꯏꯟꯅꯔꯛꯂꯤꯕ ꯅꯨꯄꯥ ꯑꯗꯨꯅ ꯔꯥꯖꯀꯨꯃꯥꯔꯤꯒꯤ ꯃꯈꯣꯡ ꯑꯗꯨ ꯇꯥꯞ ꯂꯥꯎꯅ ꯄꯥꯏꯔꯒ ꯆꯤꯡꯊꯣꯛꯈꯤ꯫ ꯑꯗꯨꯒ ꯅꯨꯄꯥ ꯑꯗꯨꯒꯤ ꯃꯈꯨꯠꯇꯒꯤ ꯃꯤꯠꯅ ꯎꯕ ꯉꯝꯗꯕ ꯊꯧꯔꯤꯒꯨꯝꯕ ꯃꯆꯥ ꯑꯃꯅ ꯎ ꯑꯆꯧꯕ ꯑꯃꯗ ꯂꯪꯈꯠꯂꯒ ꯔꯥꯖꯀꯨꯃꯥꯔꯤ ꯑꯗꯨ ꯀꯣꯜꯂꯒ ꯆꯣꯡꯈꯤ꯫ ꯅꯣꯡꯂꯦꯟꯈꯥꯗꯨ ꯃꯥꯅ ꯄꯥꯏꯔꯤꯕ ꯊꯥꯡꯄꯥꯛ ꯑꯗꯨꯅ ꯔꯥꯖꯀꯨꯃꯥꯔꯤ ꯑꯗꯨꯕꯨ ꯍꯥꯏꯖꯤꯟꯗꯨꯅ ꯂꯪꯁꯤꯜꯂꯤ, ꯑꯗꯨꯕꯨ ꯄꯥꯜꯍꯧꯗ꯭ꯔꯦ꯫ ꯅꯣꯡꯂꯦꯟꯈꯥꯗꯨ ꯀꯟꯅ ꯂꯥꯎꯔꯛꯏ, "ꯏꯌꯥ! ꯑꯩꯒꯤ ꯃꯤꯅꯥꯏ ꯑꯣꯏꯅ ꯂꯩꯕ ꯅꯪ ꯑꯃꯅ ꯑꯩꯒꯤ ꯊꯕꯛ ꯊꯧꯔꯝꯗ ꯀꯣꯆꯤ ꯊꯥꯡꯕ ꯁꯥꯔꯗꯅ ꯅꯪ ꯑꯩꯅ ꯍꯥꯠꯄ ꯇꯥꯔꯦꯗꯣ꯫ ꯄꯨꯡꯉꯝꯕ, ꯄꯨꯡꯉꯝꯕꯅ ꯔꯥꯖꯀꯨꯃꯥꯔꯤ ꯑꯗꯨ ꯃꯥꯒꯤ ꯁꯒꯣꯜꯗ ꯍꯥꯞꯂꯒ ꯎꯃꯪꯂꯣꯝꯗ ꯀꯟꯅ ꯊꯧꯔꯛꯏ꯫ ꯔꯥꯖꯀꯨꯃꯥꯔꯤꯅ ꯄꯨꯡꯉꯝꯕꯗ ꯀꯣꯜꯂꯒ ꯄꯨꯡꯉꯝꯕꯕꯨ ꯀꯅꯥꯅꯣ ꯍꯥꯏꯗꯨꯅ ꯃꯨꯟꯅ ꯌꯦꯡꯉꯤ꯫ ꯄꯨꯡꯉꯝꯕꯅ ꯔꯥꯖꯀꯨꯃꯥꯔꯤ ꯑꯗꯨꯗ, "ꯔꯥꯖꯀꯨꯃꯥꯔꯤ, ꯅꯪ ꯑꯩꯅ ꯀꯜꯂꯕꯅꯤꯀꯣ꯫ ꯑꯩꯗꯤ ꯁꯤꯕꯕꯨ ꯀꯤꯕꯤꯗꯦꯗ꯫" "ꯁꯤꯕ ꯀꯤꯗꯦ ꯍꯥꯏꯗꯨꯅꯕꯨ ꯃꯔꯝ ꯆꯥꯗꯅ ꯍꯦꯛꯇ ꯁꯤꯗꯣꯛꯄ ꯌꯥꯕ꯭ꯔꯣ?" "ꯅꯪ ꯀꯃꯥꯏ ꯈꯪꯉꯤꯅꯣ ꯑꯩꯒꯤ ꯃꯔꯝꯗ?" "ꯂꯣꯏ ꯈꯪꯉꯦ꯫ ꯑꯁꯤꯒꯤ ꯎꯃꯪ ꯑꯁꯤꯗꯅꯤꯀꯣ ꯏꯕꯥꯅꯤꯅ ꯆꯪꯗꯣꯏꯁꯦ꯫ ꯑꯁꯤꯗꯤ ꯌꯥꯝ ꯁꯨꯛꯑꯦ, ꯀꯤꯌꯦ꯫" "ꯅꯪꯕꯨ ꯀꯤꯗꯦ ꯍꯥꯏꯈꯤꯗꯥꯏꯅꯦ?" "ꯃꯔꯝ ꯆꯥꯗꯅ ꯁꯤꯕꯗꯤ ꯀꯤꯌꯦ꯫ ꯑꯗꯨꯏꯅꯤ꯫ ꯑꯗꯣ ꯅꯪ ꯀꯅꯥꯅꯣ?" "ꯑꯩꯒꯤ ꯃꯤꯡ ꯄꯨꯡꯉꯝꯕ ꯀꯧꯋꯦ꯫" "ꯅꯪꯒꯤ ꯃꯤꯡꯁꯦ ꯑꯩꯅ ꯌꯥꯝꯅ ꯇꯣꯏꯅ ꯇꯥꯈ꯭ꯔꯦ꯫ ꯅꯪ ꯌꯥꯝ ꯁꯥꯊꯤꯕ ꯃꯤꯔꯥ?" "ꯃꯤꯅꯗꯤ ꯑꯩꯁꯦ ꯌꯥꯝ ꯁꯥꯊꯤ ꯍꯥꯏꯅꯩ꯫ ꯑꯗꯣ ꯑꯩ ꯌꯥꯝ ꯁꯥꯊꯤꯕꯅꯤ꯫ ꯑꯆꯨꯝꯕ ꯑꯐꯕ ꯃꯤꯕꯨ ꯊꯋꯥꯏ ꯀꯟꯕ ꯍꯥꯏꯕꯁꯦ ꯑꯩꯒꯤ ꯏꯊꯧꯅꯤ꯫" "ꯑꯗꯣ ꯅꯪꯁꯨ ꯅꯤꯡꯊꯧꯔꯥ ꯄꯨꯡꯉꯝꯕ?" "ꯑꯩ ꯀꯔꯤꯃꯠꯇ ꯅꯠꯇꯦ꯫ ꯑꯗꯨꯕꯨ ꯅꯤꯡꯊꯧ ꯑꯃꯗꯒꯤꯁꯨ ꯍꯦꯟꯅ ꯑꯩꯅ ꯇꯧꯕ ꯉꯝꯕ ꯌꯥꯝꯅ ꯂꯩ꯫ ꯅꯪꯕꯨ ꯍꯥꯠꯀꯦ ꯇꯧꯔꯤꯕ ꯅꯣꯡꯂꯦꯟꯈꯥꯗꯣ, ꯂꯩꯄꯥꯛ ꯑꯁꯦ ꯃꯥꯒꯤ ꯈꯨꯕꯥꯝꯅꯨꯡꯗ ꯊꯝꯅꯅꯕ ꯍꯣꯠꯅꯕꯗ ꯑꯁꯦꯡꯕ ꯑꯆꯨꯝꯕ ꯇꯧꯕ ꯃꯥꯒꯤ ꯃꯥꯌꯣꯛꯇ ꯂꯩꯕ ꯃꯤꯑꯣꯏ ꯈꯨꯗꯤꯡꯃꯛ ꯃꯥꯅ ꯂꯣꯏꯅ ꯍꯥꯠꯅꯅꯕ ꯍꯣꯠꯅꯔꯛꯂꯤꯕꯅꯤ꯫ ꯀꯌꯥ ꯑꯃꯁꯨ ꯍꯥꯠꯇꯣꯛꯈ꯭ꯔꯕꯅꯤ꯫" "ꯑꯗꯣ ꯑꯩꯒꯤ ꯏꯔꯥꯜꯁꯦ ꯀꯔꯤꯅꯣ ꯄꯨꯡꯉꯝꯕ?" "ꯅꯪꯒꯤ ꯋꯥꯔꯤ ꯌꯥꯝꯅ ꯁꯥꯡꯉꯤ ꯔꯥꯖꯀꯨꯃꯥꯔꯤ꯫" ꯄꯨꯡꯉꯝꯕꯅ ꯔꯥꯖꯀꯨꯃꯥꯔꯤ ꯑꯗꯨ ꯎꯃꯪ ꯑꯗꯨꯗ ꯁꯒꯣꯜ ꯊꯧꯗꯨꯅ ꯄꯨꯁꯤꯟꯈꯤ꯫ ꯎꯃꯪ ꯑꯗꯨꯒꯤ ꯃꯌꯥꯏ ꯆꯕꯨꯛꯇ ꯄꯨꯡꯉꯝꯕꯅ ꯐꯖꯔꯕ ꯌꯨꯝ ꯑꯃ ꯎ ꯑꯆꯧꯕ ꯑꯃꯒꯤ ꯃꯊꯛꯇ ꯁꯥꯔꯒ ꯂꯩ꯫ ꯔꯥꯖꯀꯨꯃꯥꯔꯤꯒ ꯄꯨꯡꯉꯝꯕꯒꯗꯨ ꯎꯒꯤ ꯌꯨꯝ ꯃꯊꯛ ꯑꯗꯨꯗ ꯐꯝꯂꯒ ꯔꯥꯖꯀꯨꯃꯥꯔꯤꯅ ꯄꯨꯡꯉꯝꯕꯗ, "ꯄꯨꯡꯉꯝꯕ꯫" "ꯀꯩꯅꯣ ꯔꯥꯖꯀꯨꯃꯥꯔꯤ? ꯅꯪ ꯑꯩꯈꯣꯏ ꯀꯣꯅꯨꯡꯗ ꯀꯃꯥꯏ ꯆꯪꯉꯛꯏꯅꯣ?" "ꯑꯗꯨꯛ ꯌꯥꯝ ꯂꯥꯏꯕꯗꯨꯕꯨ꯫ ꯃꯄꯥꯜꯗꯒꯤ ꯗꯣꯛ ꯂꯥꯎꯅ ꯊꯧꯔꯤ ꯑꯃ ꯂꯪꯈꯠꯂꯛꯂꯒ ꯆꯣꯡꯁꯤꯜꯂꯛꯂꯒ ꯂꯥꯟꯃꯤ ꯑꯔꯩꯕ ꯃꯈꯩ ꯂꯣꯏꯅ ꯍꯥꯠꯇꯣꯛꯂꯒ ꯅꯣꯡꯂꯦꯟꯈꯥꯒꯤ ꯃꯇꯨꯡꯗ ꯃꯥꯒꯤ ꯃꯅꯥꯏ ꯁꯥꯔꯒ ꯏꯟꯅꯔꯛꯏꯅꯦ꯫" "ꯅꯣꯡꯂꯦꯟꯈꯥꯒ ꯅꯪꯒ ꯈꯪꯅꯕ꯭ꯔꯥ?" "ꯑꯩꯕꯨ ꯊꯥꯡ ꯇꯥ ꯁꯔꯤꯠ ꯁꯔꯥ ꯇꯝꯕꯤꯔꯛꯈꯤꯕ ꯑꯩꯒꯤ ꯁꯤꯟꯇꯥꯛꯂꯣꯏꯅꯤ꯫ ꯃꯥꯗꯤ ꯌꯥꯝꯅ ꯐꯠꯇꯕ ꯃꯤꯅꯤ꯫ ꯃꯥꯅ ꯅꯪꯕꯨ ꯀꯃꯥꯏꯅ ꯇꯥꯛꯄꯤ ꯇꯝꯕꯤꯔꯛꯏꯅꯣ? ꯐꯠꯇꯕ ꯃꯤ ꯑꯃꯗꯒꯤ ꯃꯇꯤꯛ ꯃꯌꯥꯏ ꯂꯧꯁꯤꯡ ꯂꯧꯒꯦ ꯍꯥꯏꯔꯕꯗꯤ ꯑꯩꯁꯨ ꯐꯠꯇꯕ ꯁꯥꯕ ꯇꯥꯕ꯫ ꯑꯗꯣ ꯍꯧꯖꯤꯛꯇꯤ ꯅꯣꯡꯂꯦꯟꯈꯥꯗꯒꯤ ꯀꯔꯤꯁꯨ ꯇꯥꯗ꯭ꯔꯦꯗ ꯑꯩꯁꯨ꯫" "ꯄꯨꯡꯉꯝꯕ, ꯅꯪꯅ ꯍꯥꯏꯁꯦ ꯐꯠꯇꯕꯗꯔꯣ ꯃꯌꯦꯡ ꯇꯥꯗ꯭ꯔꯦ ꯍꯥꯏꯁꯦ?" "ꯅꯠꯇꯦꯍꯦ, ꯂꯧꯁꯤꯡꯗꯅꯦ꯫" ꯔꯥꯖꯀꯨꯃꯥꯔꯤꯗꯨ ꯄꯨꯡꯉꯝꯕꯗ ꯌꯦꯡꯂꯦ꯫ ꯄꯨꯡꯉꯝꯕꯗꯤ ꯀꯔꯤꯒꯨꯝꯕ ꯑꯃ ꯂꯥꯞꯅ ꯌꯦꯡꯂꯦ꯫ ꯔꯥꯖꯀꯨꯃꯥꯔꯤꯅ ꯄꯨꯡꯉꯝꯕꯗ, "ꯄꯨꯡꯉꯝꯕ꯫" "ꯍꯥꯎ꯫" "ꯔꯥꯖꯀꯨꯃꯥꯔꯤ, ꯅꯪ ꯃꯅꯨꯡꯗ ꯆꯪꯉꯨ, ꯑꯩ ꯃꯤ ꯈꯔ ꯍꯥꯠꯀꯦ꯫" ꯔꯥꯖꯀꯨꯃꯥꯔꯤꯗꯨ ꯇꯨꯃꯤꯟꯅ ꯆꯪꯈꯤ꯫ ꯄꯨꯡꯉꯝꯕꯅ, "ꯔꯥꯖꯀꯨꯃꯥꯔꯤ, ꯅꯪꯒꯤ ꯃꯤꯡꯗꯣ ꯀꯔꯤ ꯍꯥꯏꯕꯅꯣ?" "ꯌꯥꯏꯐꯕꯤ ꯍꯥꯏꯕꯅꯦ꯫" "ꯑꯣ, ꯌꯥꯏꯐꯕꯤ꯫ ꯑꯩꯒꯤ ꯃꯣꯟ ꯃꯈꯥꯗ ꯇꯦꯟ ꯃꯆꯥ ꯑꯃ ꯂꯩꯕꯅꯦ, ꯑꯗꯨꯒ ꯇꯦꯟ ꯃꯔꯨ ꯃꯆꯥ ꯃꯆꯥ 20ꯃꯨꯛꯀ ꯂꯩꯕꯅꯦ, ꯑꯗꯨ ꯄꯤꯔꯛꯑꯣ꯫" "ꯀꯥꯏꯗ ꯂꯩꯒꯦ?" "ꯈꯨꯠꯅ ꯃꯥꯗꯗꯤ ꯎꯔꯔꯣꯏꯌꯦ, ꯃꯤꯅ ꯎꯕ ꯉꯝꯗꯕꯅꯦ꯫" "ꯑꯣ, ꯑꯣ, ꯁꯤꯗ ꯂꯩꯔꯦ꯫ ꯁꯤꯗꯤ ꯃꯤꯅ ꯑꯝꯇ ꯎꯗꯤꯌꯦ꯫ ꯀꯩꯅ ꯁꯦꯝꯃꯤꯅꯣ?" "ꯁꯦꯛꯄꯤꯒꯤ ꯃꯁꯥꯅ ꯁꯦꯝꯕꯅꯦ꯫" ꯑꯔꯥꯞꯄꯗ ꯅꯣꯡꯂꯦꯟꯈꯥꯒꯤ ꯂꯥꯟꯃꯤ 10-20ꯃꯨꯛ ꯃꯈꯣꯡꯅ ꯂꯥꯛꯏ꯫ ꯂꯥꯟꯃꯤ ꯑꯃꯅ, "ꯏꯇꯥꯎ, ꯑꯩꯈꯣꯏꯅ ꯍꯧꯖꯤꯛ ꯊꯤꯗꯣꯏꯁꯦ ꯀꯔꯤꯅꯣ?" "ꯑꯩꯈꯣꯏꯒꯤꯁꯦ ꯀꯔꯤ ꯊꯤꯕ ꯂꯥꯛꯏꯅꯣ? ꯀꯥꯎꯔꯕ ꯅꯪ?" "ꯀꯥꯎꯗꯦ꯫" "ꯑꯗꯣ ꯁꯤꯗꯗꯤ ꯀꯩꯝꯇ ꯎꯗꯅ ꯀꯩꯝꯇꯁꯨ ꯂꯩꯇꯅ?" "ꯍꯪꯉꯣꯏ ꯐꯥꯎ ꯆꯣꯡꯕ ꯎꯗꯦ꯫" ꯃꯅꯤꯡꯗ ꯂꯥꯟꯃꯤ ꯑꯃꯅ ꯀꯟꯅ ꯂꯥꯎꯔꯛꯏ, "ꯑꯩ ꯌꯥꯝ ꯀꯤ! ꯑꯩ ꯌꯥꯝ ꯀꯤ!" "ꯑꯦ, ꯀꯩꯗꯧꯔꯦ ꯏꯇꯥꯎ?" "ꯈꯪꯗꯦ, ꯇꯨꯡꯗ ꯀꯩꯅꯣꯝꯃ ꯏꯟꯅꯔꯛꯄꯒꯨꯝ ꯇꯧꯋꯦ꯫" "ꯑꯦ, ꯏꯇꯥꯎ, ꯁꯤꯗꯤ ꯌꯥꯔꯔꯣꯏ꯫ ꯃꯩꯕꯨꯜ ꯑꯗꯨ ꯊꯥꯡꯒꯠꯂꯣ꯫ ꯄꯨꯡꯉꯝꯕꯒ ꯔꯥꯖꯀꯨꯃꯥꯔꯤꯗꯨꯒ ꯐꯥꯗ꯭ꯔꯤꯉꯩꯗ ꯑꯩꯈꯣꯏ ꯑꯣꯏꯅ ꯂꯣꯏꯅ ꯀꯤꯕꯗꯒꯤ ꯁꯤꯕ ꯇꯥꯔꯦ꯫" ꯂꯥꯟꯃꯤ ꯑꯃꯅ ꯑꯃꯨꯛ, "ꯄꯨꯡꯉꯝꯕ ꯍꯥꯏꯕ ꯅꯨꯄꯥꯗꯨꯕꯨ ꯀꯩꯒꯤ ꯌꯣꯛꯄ ꯖꯥꯠꯂꯣ?" ꯁꯣꯝꯗ ꯑꯃꯨꯛ ꯌꯥꯏꯐꯕꯤꯅ, "ꯄꯨꯡꯉꯝꯕ, ꯅꯪ ꯇꯧꯗꯣꯏꯗꯨꯕꯨ ꯀꯩꯅꯣ? ꯁꯥ ꯍꯥꯠꯇꯣꯏꯔꯣ? ꯑꯗꯨ ꯑꯣꯏꯔꯕꯗꯤ ꯑꯃ ꯍꯥꯠꯂꯣ, ꯑꯩ ꯆꯥꯛ ꯌꯥꯝ ꯂꯥꯝꯃꯦ꯫" "ꯑꯦ, ꯅꯁꯛꯇꯨꯗꯤ ꯏꯪ ꯇꯞꯄꯗꯅ꯫ ꯑꯗꯨꯛ ꯌꯥꯝ ꯐꯖꯔꯒ ꯁꯥꯒ ꯆꯥꯕ꯭ꯔꯣ ꯅꯪꯕꯣ?" "ꯁꯛ ꯐꯖꯔꯗꯤ ꯁꯥ ꯆꯥꯕ ꯌꯥꯗ꯭ꯔꯣ ꯍꯥꯏꯁꯦ?" "ꯌꯥꯏꯌꯦ, ꯑꯗꯨꯗ ꯅꯁꯛꯇꯣ ꯀꯩꯝ ꯆꯥꯔꯝꯃꯣꯏꯗꯕ ꯃꯥꯟꯕ, ꯑꯗꯨꯏꯅꯦ꯫ ꯅꯁꯝꯗꯣ ꯍꯌꯦꯡ ꯐꯖꯅ ꯇꯨꯝꯊꯣꯛꯑꯣ, ꯌꯦꯡꯕꯗ ꯀꯤꯔꯦ꯫ ꯑꯗꯣ ꯅꯪ ꯌꯣꯠꯂꯤꯗꯣ ꯂꯧꯊꯣꯛꯁꯦ꯫" "ꯁꯤ ꯀꯃꯥꯏ ꯂꯧꯊꯣꯛꯇꯣꯏꯅꯣ? ꯀꯩꯁꯨ ꯉꯝꯃꯣꯏ꯫" ꯄꯨꯡꯉꯝꯕꯅ ꯔꯥꯖꯀꯨꯃꯥꯔꯤ ꯌꯥꯏꯐꯕꯤꯒꯤ ꯃꯉꯛꯇ ꯐꯥꯔꯤꯕ ꯌꯣꯠꯂꯤ ꯑꯗꯨ ꯊꯥꯡꯅ ꯆꯕꯠ ꯂꯥꯎꯅ ꯀꯛꯊꯠꯂꯦ꯫ "ꯔꯥꯖꯀꯨꯃꯥꯔꯤ, ꯍꯧꯖꯤꯛꯇꯤ ꯅꯪ ꯌꯣꯡ ꯐꯥꯔꯒ ꯊꯝꯕ ꯃꯥꯟꯗ꯭ꯔꯦ꯫ ꯑꯗꯣ ꯑꯔꯥꯞꯄꯗ ꯃꯤ ꯈꯔ ꯂꯥꯛꯄ ꯃꯈꯣꯜ ꯇꯥꯏ꯫" "ꯀꯃꯥꯏ ꯇꯥꯏꯅꯣ ꯍꯥꯏꯁꯦ? ꯅꯥꯀꯣꯡꯅ ꯇꯥꯏꯅꯤ?" ꯄꯨꯡꯉꯝꯕꯗꯨ ꯎ ꯃꯈꯥꯗ ꯌꯨꯡꯅ ꯆꯣꯡꯊꯈꯤ꯫ ꯑꯗꯨꯒ ꯃꯈꯥꯗꯒꯤ ꯂꯝꯑꯣꯛ ꯑꯃ ꯊꯥꯡꯅ ꯊꯤꯜꯂꯒ ꯍꯥꯠꯂꯒ ꯔꯥꯖꯀꯨꯃꯥꯔꯤꯗ ꯂꯪꯈꯠꯂꯛꯏ꯫ ꯔꯥꯖꯀꯨꯃꯥꯔꯤ ꯑꯗꯨꯁꯨ ꯂꯝꯑꯣꯛ ꯑꯗꯨ ꯎꯋꯥ ꯎꯋꯥ ꯇꯧꯗꯨꯅ ꯑꯣꯛꯏ꯫ ꯔꯥꯖꯀꯨꯃꯥꯔꯤꯗꯨ ꯄꯨꯡꯉꯝꯕꯅ ꯆꯠꯈꯤꯕ ꯑꯗꯨ ꯃꯈꯥꯗ ꯌꯦꯡꯂꯒ, "ꯀꯃꯥꯏ ꯆꯣꯡꯊꯩꯖꯥꯠꯅꯣ? ꯌꯣꯡꯒꯤ ꯃꯑꯣꯡꯅꯤꯅꯦ ꯃꯥꯏꯁꯦ꯫ ꯑꯣ, ꯑꯣꯛꯅꯤ ꯁꯤꯗꯤ꯫ ꯍꯤꯡꯅ ꯆꯥꯎ ꯍꯥꯏꯖꯥꯠꯂꯣ? ꯉꯁꯤꯅꯦ ꯍꯤꯡꯅ ꯆꯥꯅꯤꯁꯦ, ꯑꯩ ꯁꯥꯎꯔꯛꯇꯅꯀꯣ꯫" ꯄꯨꯡꯉꯝꯕꯗꯨ ꯅꯣꯡꯅꯦꯟꯈꯥꯒꯤ ꯂꯥꯟꯃꯤꯁꯤꯡ ꯂꯩꯕ ꯑꯗꯣꯝꯗ ꯇꯞꯅ ꯂꯥꯛꯄꯗ ꯄꯨꯡꯉꯝꯕꯒꯤ ꯃꯇꯨꯡꯗꯁꯨ ꯀꯔꯤꯒꯨꯝꯕ ꯑꯃ ꯏꯟꯅꯔꯛꯄꯒꯨꯝ ꯇꯧꯔꯝꯃꯤ꯫ ꯄꯨꯡꯉꯝꯕꯗꯨꯁꯨ ꯍꯥꯏꯐꯦꯠ ꯂꯦꯞꯂꯝꯂꯒ ꯂꯩꯔꯝꯗ꯭ꯔꯦ꯫ ꯄꯨꯡꯉꯝꯕꯗꯨ ꯎ ꯃꯊꯛ ꯑꯗꯨꯗ ꯂꯩꯔꯝꯃꯤ꯫ ꯄꯨꯡꯉꯝꯕꯅ ꯎ ꯃꯊꯛꯇꯒꯤ ꯃꯈꯥꯗ ꯌꯦꯡꯊꯔꯛꯄꯗ ꯍꯤꯡꯆꯥꯕꯤ ꯑꯣꯏ ꯀꯔꯤ ꯑꯣꯏ ꯇꯧꯕ ꯑꯃ ꯃꯅꯝ ꯁꯨꯠ ꯁꯨꯠ ꯅꯝꯂꯒ ꯃꯈꯥꯗ ꯆꯠꯄꯗꯨ ꯄꯨꯡꯉꯝꯕꯅ ꯃꯊꯛꯇꯒꯤ ꯎꯔꯝꯃꯤ꯫ "ꯑꯣ, ꯁꯤꯗꯤ ꯍꯤꯡꯆꯥꯕꯤꯅꯤꯗꯅ꯫ ꯑꯩꯗꯤ ꯅꯍꯥꯟ ꯃꯈꯩ ꯁꯨꯡꯈꯪꯕꯨ ꯈꯪꯂꯨꯗꯦ꯫ ꯑꯗꯣ ꯑꯩꯒꯤ ꯍꯛꯆꯥꯡꯗ ꯇꯩꯔꯤꯕ ꯃꯍꯤ ꯃꯅꯥꯏꯁꯤꯡ ꯑꯁꯤꯗꯤ ꯁꯥ ꯑꯃꯠꯇꯅ ꯃꯅꯝ ꯅꯝꯕ ꯉꯝꯕ ꯅꯠꯇꯦ꯫ ꯚꯨꯠ ꯄ꯭ꯔꯦꯠꯅ ꯐꯥꯎꯕ ꯃꯅꯝ ꯅꯝꯕ ꯅꯠꯇꯦ꯫ ꯑꯗꯨ ꯑꯣꯏꯇꯥꯔꯗꯤ ꯎꯃꯪ ꯑꯁꯤꯗ ꯅꯣꯡꯂꯦꯟꯈꯥꯒꯤ ꯂꯥꯟꯃꯤ ꯈꯔ ꯂꯥꯛꯂꯦ ꯍꯥꯏꯕꯁꯦ ꯁꯣꯏꯗ꯭ꯔꯦ꯫ ꯑꯩ ꯌꯨꯝꯗ ꯍꯟꯗꯕ ꯌꯥꯗ꯭ꯔꯦ꯫ ꯔꯥꯖꯀꯨꯃꯥꯔꯤꯒꯤ ꯍꯛꯆꯥꯡꯗ ꯍꯤꯗꯥꯛ ꯇꯩꯍꯧꯗꯕ ꯌꯥꯗꯦ꯫" ꯄꯨꯡꯉꯝꯕꯗꯨ ꯎ ꯑꯃꯗ ꯇꯥꯞ ꯂꯥꯎꯅ ꯆꯣꯡꯉꯤ꯫ ꯑꯗꯨꯒ ꯎꯁꯤꯡ ꯑꯗꯨ ꯃꯊꯪ ꯃꯊꯪ ꯆꯣꯡꯂꯒ ꯆꯠꯈꯤ꯫ ꯍꯤꯡꯆꯥꯕꯤ ꯑꯗꯨ ꯎ ꯃꯊꯛꯇ ꯌꯦꯡꯈꯠꯂꯛꯏ꯫ "ꯑꯦ, ꯃꯤꯅꯤꯅ꯫ ꯑꯗꯨꯒ ꯀꯔꯤꯒꯤ ꯃꯅꯝ ꯅꯝꯗ꯭ꯔꯤꯕ? ꯑꯗꯣ ꯑꯔꯥꯞꯄꯗ ꯃꯤ ꯈꯔꯒꯤ ꯃꯅꯝꯗꯤ ꯅꯝꯂꯤꯁꯦ꯫ ꯀꯨꯏꯔꯦꯁꯦ ꯑꯩꯅ ꯊꯤꯔꯛꯂꯤꯕꯁꯦ꯫ ꯈꯨꯖꯤꯟ ꯑꯁꯤꯅ ꯃꯈꯌꯥꯠꯇꯨ ꯁꯦꯒꯥꯏꯔꯒ ꯃꯀꯣꯛ ꯑꯗꯨ ꯄꯨꯟꯅ ꯁꯦꯒꯥꯏꯒꯦ꯫" ꯁꯣꯝꯗ ꯅꯣꯡꯂꯦꯟꯈꯥꯒꯤ ꯂꯥꯟꯃꯤꯁꯤꯡ ꯑꯗꯨꯁꯨ ꯃꯩꯕꯨꯜ ꯊꯥꯜꯂꯒ ꯃꯩ ꯆꯥꯎꯅ ꯍꯧꯗꯨꯅ ꯀꯣꯏꯅ ꯐꯝꯂꯤ꯫ ꯂꯥꯟꯃꯤ ꯑꯃꯅ, "ꯑꯁ, ꯆꯥꯛ ꯂꯥꯝꯃꯦ ꯏꯇꯥꯎ, ꯆꯥꯕ ꯌꯥꯕ ꯀꯩ ꯄꯨꯔꯛꯀꯦ?" "ꯏꯇꯥꯎ, ꯀꯩꯝ ꯄꯤꯔꯛꯇꯦꯗ꯫ ꯑꯩꯈꯣꯏꯅ ꯊꯣꯛꯄ ꯊꯤꯔꯒ ꯆꯥꯎ ꯍꯥꯏꯔꯛꯑꯦ ꯅꯣꯡꯂꯦꯟꯈꯥꯅ꯫" "ꯑꯣ, ꯑꯗꯨꯗꯤ ꯏꯇꯥꯎ, ꯅꯣꯡꯂꯦꯟꯈꯥꯗꯨ ꯍꯨ ꯄꯤꯖꯔꯒ ꯍꯥꯠꯇꯣꯛꯑꯁꯤꯔꯣ? ꯌꯥꯝ ꯐꯠꯇꯕ ꯃꯤ ꯑꯣꯏꯔꯝꯃꯦ ꯃꯥꯗꯤ꯫" "ꯍꯣꯏ, ꯍꯥꯠꯂꯁꯤꯅꯦ꯫ ꯑꯩ ꯍꯨ ꯄꯨꯊꯣꯔꯛꯀꯦꯅꯦ ꯏꯇꯥꯎ꯫" ꯔꯥꯖꯀꯨꯃꯥꯔꯤ ꯑꯗꯨꯁꯨ ꯅꯣꯡꯂꯦꯟꯈꯥꯅ ꯃꯤ ꯆꯥꯕꯅꯤ, ꯍꯤꯡꯆꯥꯕꯤꯅꯦꯅ ꯍꯥꯏꯖꯟꯕꯗꯒꯤ ꯑꯁꯨꯛ ꯐꯖꯈ꯭ꯔꯕ ꯅꯨꯄꯤꯗꯣ ꯍꯤꯡꯆꯥꯕꯤ ꯍꯦꯛ ꯑꯣꯏꯍꯜꯂꯦ꯫ ꯁꯣꯝꯗ ꯄꯨꯡꯉꯝꯕꯗꯣ ꯔꯥꯖꯀꯨꯃꯥꯔꯤꯒꯤ ꯃꯅꯥꯛꯇ ꯂꯥꯛꯑꯦ꯫ ꯄꯨꯡꯉꯝꯕꯅ ꯃꯥꯒꯤ ꯌꯨꯝ ꯁꯥꯔꯤꯕ ꯎ ꯑꯗꯨꯒꯤ ꯃꯇꯣꯟꯗꯒꯤ ꯁꯠ ꯂꯥꯎꯅ ꯆꯣꯡꯊꯔꯛꯑꯦ꯫ ꯔꯥꯖꯀꯨꯃꯥꯔꯤꯗꯨ ꯈꯪꯄ꯭ꯔꯦꯛ ꯈꯪꯉꯦ꯫ "ꯈꯪꯉꯤꯍꯦ꯫ ꯑꯁ!" ꯄꯨꯡꯉꯝꯕꯗꯨ ꯁꯤꯡ ꯑꯀꯪꯕ ꯈꯔ ꯑꯗꯨ ꯃꯅꯒꯟꯗ ꯄꯣꯔꯒ ꯂꯥꯛꯑꯦ꯫ "ꯌꯥꯏꯐꯕꯤ, ꯉꯁꯥꯏꯒꯤ ꯑꯣꯛꯇꯣ ꯄꯨꯊꯣꯔꯛꯑꯣ, ꯃꯩꯗ ꯂꯧꯊꯣꯛꯑꯁꯦ꯫ ꯑꯦ, ꯀꯩꯅꯣ ꯅꯪ ꯅꯌꯥꯗ ꯏ ꯇꯩꯔꯤꯗꯨꯗꯤ?" "ꯆꯥꯛ ꯂꯥꯝꯃꯟꯗꯅ ꯑꯣꯛ ꯃꯅꯥꯗ ꯆꯤꯛꯎꯕꯅꯤ꯫ ꯑꯩ ꯑꯣꯕꯗ ꯌꯥꯗ꯭ꯔꯦ, ꯁꯤꯗꯧꯔꯦ ꯄꯨꯡꯉꯝꯕ꯫" "ꯅꯪ ꯍꯤꯡꯆꯥꯕꯤꯅꯦꯅ ꯍꯥꯏꯅꯕꯗꯣ ꯁꯣꯏ ꯑꯣꯏꯔꯝꯃꯅꯤ ꯑꯗꯨꯗꯤ꯫" "ꯀꯩꯅꯣ ꯍꯥꯏꯁꯦ? ꯑꯩ ꯍꯤꯡꯆꯥꯕꯤꯅꯦꯗꯤ ꯀꯅꯥ ꯍꯥꯏꯔꯤꯕ?" "ꯃꯇꯥꯡ ꯆꯥꯔꯤꯉꯩꯁꯤꯗ ꯋꯥꯔꯤꯁꯦ ꯂꯤꯍꯧꯕꯅ ꯐꯔꯅꯤ꯫" "ꯀꯩ ꯋꯥꯔꯤꯅꯣ ꯍꯥꯏꯁꯦ ꯄꯨꯡꯉꯝꯕ?" "ꯅꯣꯡꯂꯦꯟꯈꯥꯅꯅꯦ, ꯅꯪ ꯍꯥꯠꯅꯅꯕ ꯂꯥꯂꯣꯡ ꯌꯥꯠꯂꯤꯕꯗꯣ, ꯅꯪꯁꯦ ꯍꯤꯡꯆꯥꯕꯤꯅꯤ, ꯃꯤ ꯆꯥꯏꯁꯤꯅꯤ꯫ ꯂꯩꯕꯥꯛ ꯑꯁꯤꯗ ꯊꯥꯏꯅꯗꯒꯤ ꯃꯤ ꯆꯥꯕꯤ ꯍꯤꯡꯆꯥꯕꯤ ꯑꯃ ꯂꯩꯔꯛꯏꯁꯦ꯫ ꯑꯗꯨꯕꯨ ꯍꯤꯡꯆꯥꯕꯤꯗꯣ ꯀꯅꯥ ꯑꯃꯠꯇꯅ ꯎꯕꯗꯤ ꯐꯪꯗꯦ꯫ ꯑꯗꯣ ꯑꯩꯅ ꯉꯁꯤꯗꯤ ꯎꯔꯛꯂꯦ꯫ ꯃꯤꯗꯤ ꯑꯗꯨꯝ ꯃꯥꯡꯉꯦ꯫ ꯀꯔꯤꯒꯨꯝꯕ ꯃꯇꯝꯗ ꯆꯤꯡ ꯄꯥꯠ ꯇꯨꯔꯦꯜꯗ ꯆꯠꯈꯤꯕ ꯃꯤ ꯑꯌꯥꯝꯕ ꯃꯈꯣꯡ ꯃꯈꯨꯠ ꯊꯤꯕꯣꯡ ꯊꯤꯔꯤꯟ ꯉꯥꯛꯇ ꯑꯣꯏꯅ ꯐꯪꯕꯁꯨ ꯀꯌꯥꯝ ꯌꯥꯎꯔꯤꯕꯅꯤ꯫ ꯍꯤꯡꯆꯥꯕꯤꯒꯤ ꯈꯨꯖꯤꯟ ꯃꯊꯕꯥꯛꯇꯅꯦ ꯁꯦꯒꯥꯏꯕꯒꯤ ꯈꯨꯖꯤꯟ ꯃꯃꯤ ꯀꯌꯥ ꯑꯃꯁꯨ ꯑꯁꯤꯕꯁꯤꯡ ꯑꯗꯨꯗ ꯇꯥꯔꯝꯃꯤ꯫ ꯑꯍꯥꯟꯕꯗ ꯅꯪꯒꯤ ꯏꯄꯥ ꯅꯤꯡꯊꯧꯅ ꯈꯜꯂꯨꯔꯤꯕ ꯑꯁꯤꯁꯨ ꯁꯑꯣꯝꯅ ꯆꯥꯕꯅꯦ ꯑꯁꯤꯅꯤ꯫ ꯑꯗꯨꯕꯨ ꯁꯑꯣꯝ ꯀꯩ ꯑꯗꯨꯗꯒꯤ ꯑꯇꯣꯞꯄ ꯂꯝꯂꯛꯀꯤ ꯁꯥꯊꯤꯕꯁꯨ ꯀꯌꯥ ꯑꯃꯅꯤ꯫ ꯃꯊꯕꯥꯛ ꯁꯦꯒꯥꯏ ꯁꯦꯒꯥꯏꯔꯒ ꯈꯨꯖꯤꯟ ꯃꯃꯤ ꯇꯥꯔ ꯇꯥꯔꯒ ꯂꯩꯔꯝꯂꯤꯕ ꯑꯗꯣ, ꯃꯗꯨ ꯊꯦꯡꯅꯔꯛꯄꯗꯒꯤ ꯁꯥ ꯀꯩ ꯅꯠꯇ꯭ꯔꯦ, ꯍꯤꯡꯆꯥꯕꯤꯅꯦꯅ ꯍꯥꯏꯕ ꯑꯁꯦ ꯆꯤꯡꯅꯔꯛꯂꯤꯕꯅꯤ꯫ ꯑꯗꯣ ꯅꯪꯁꯦ ꯁꯥ ꯃꯇꯣꯡꯒꯨꯝꯕꯁꯦ ꯃꯩꯗ ꯂꯧꯔꯒ ꯌꯥꯝ ꯆꯥꯕ꯭ꯔꯥ ꯔꯥꯖꯀꯨꯃꯥꯔꯤ?" "ꯍꯣꯏ, ꯑꯩ ꯃꯩꯗ ꯂꯧꯔꯒ ꯌꯥꯝ ꯆꯥꯒꯜꯂꯦ, ꯊꯤꯕꯣꯡ ꯌꯥꯝ ꯌꯥꯎꯕꯒꯤ꯫ ꯑꯗꯣ ꯍꯧꯖꯤꯛꯇꯤ ꯑꯩꯅ ꯑꯣꯛ ꯃꯅꯥ ꯆꯥꯏꯁꯤꯗꯤꯅꯦ, ꯆꯥꯛ ꯌꯥꯝꯅ ꯂꯥꯝꯕꯒꯤ ꯆꯥꯕꯅꯦ꯫ ꯑꯩ ꯆꯥꯛ ꯄꯤꯖꯗꯕ ꯆꯌꯣꯜ ꯑꯃꯃꯨꯛ ꯐꯥꯔꯛꯑꯦ, ꯑꯗꯨꯒꯤ꯫" "ꯅꯪꯒꯤ ꯑꯗꯨꯒꯨꯝꯕ ꯃꯌꯥꯝꯗꯨꯅꯅꯦ ꯅꯪꯁꯦ ꯍꯤꯡꯆꯥꯕꯤꯗꯨꯅꯦꯅ ꯍꯥꯏꯁꯦ꯫ ꯅꯣꯡꯂꯦꯟꯈꯥꯅꯅꯦ, ꯅꯪ ꯅꯁꯥ ꯇꯥꯍꯟꯗꯅ ꯂꯩꯕꯥꯛ ꯃꯤꯌꯥꯝꯗ ꯁꯟꯗꯣꯛꯈ꯭ꯔꯕꯅꯤ꯫ ꯅꯪꯒꯤ ꯏꯄꯥ ꯅꯤꯡꯊꯧꯅ ꯐꯥꯎꯕ ꯈꯪꯈ꯭ꯔꯕꯅꯤ꯫ ꯑꯗꯣ ꯅꯄꯥ ꯃꯤꯊꯤꯕꯣꯡꯗꯣ ꯅꯣꯡꯂꯦꯟꯈꯥ ꯀꯤꯕꯗꯒꯤ ꯃꯆꯥꯅꯨꯄꯤ ꯐꯖꯈ꯭ꯔꯕꯁꯦ ꯀꯟꯕ ꯐꯥꯎꯕ ꯉꯝꯗ꯭ꯔꯦ꯫" "ꯅꯣꯡꯂꯦꯟꯈꯥꯅ ꯑꯗꯨꯃꯥꯏꯅ ꯁꯟꯗꯣꯛꯏꯗꯣ ꯀꯩꯒꯤꯅꯣ?" "ꯂꯧꯁꯤꯡ ꯋꯥꯠꯇꯕꯤ ꯔꯥꯖꯀꯨꯃꯥꯔꯤ ꯌꯥꯏꯐꯕꯤꯅꯤ ꯍꯥꯏꯕꯁꯦ ꯅꯣꯡꯂꯦꯟꯈꯥꯅ ꯈꯪꯉꯤ꯫ ꯑꯗꯨꯒꯤ ꯂꯩꯄꯥꯛꯀꯤ ꯅꯤꯡꯊꯧ ꯑꯣꯏꯅꯅꯕ ꯍꯣꯠꯅꯕꯗ ꯅꯪ ꯍꯥꯠꯇ꯭ꯔꯕꯗꯤ ꯌꯥꯔꯔꯣꯏ ꯍꯥꯏꯗꯨꯅ ꯑꯗꯨꯒꯤꯗꯃꯛꯇꯅꯤ ꯅꯪ ꯍꯥꯠꯅꯅꯕ ꯁꯤꯜꯂꯛꯄꯅꯤ꯫" "ꯑꯣ, ꯑꯩꯁꯦ ꯃꯥꯅ ꯍꯤꯡꯆꯥꯕꯤꯗꯨꯅꯦꯅ ꯍꯥꯏꯖꯤꯟꯕꯅꯤꯅꯦ ꯑꯗꯨꯗꯤ?" "ꯍꯣꯏ, ꯑꯗꯣ ꯑꯩꯅ ꯎꯃꯪ ꯑꯁꯤꯗ ꯑꯁꯨꯛ ꯀꯨꯏꯅ ꯂꯩꯔꯛꯄꯗ ꯍꯤꯡꯆꯥꯕꯤꯒꯤ ꯈꯣꯟꯖꯦꯜ, ꯍꯥꯏꯕꯗꯤ ꯃꯥꯅ ꯅꯣꯛꯄ ꯂꯥꯎꯕ ꯀꯞꯄꯒꯤ ꯈꯣꯟꯖꯦꯜ ꯅꯠꯇꯅ ꯃꯁꯛꯇꯤ ꯎꯕ ꯐꯪꯂꯛꯈꯤꯗꯦ꯫ ꯑꯗꯣ ꯃꯥꯒꯤ ꯈꯣꯡꯒꯨꯜ ꯂꯤꯔꯛꯂꯤꯕ ꯑꯁꯦ ꯑꯩꯅ ꯐꯅ ꯌꯥꯝꯗꯤ ꯀꯨꯏꯔꯕꯅꯤ꯫ ꯇꯟꯖꯥ ꯑꯁꯤꯗ ꯅꯣꯏ ꯅꯄꯥꯒꯤ ꯀꯣꯅꯨꯡꯗ ꯍꯤꯡꯆꯥꯕꯤꯗꯣ ꯐꯥꯔꯦ, ꯃꯤꯌꯥꯝ ꯃꯃꯥꯡꯗ ꯍꯥꯠꯂꯅꯤ ꯍꯥꯏꯅꯕꯗꯣ ꯄꯥꯎ ꯐꯪꯕꯗꯒꯤ ꯂꯥꯛꯄꯅꯦ꯫ ꯑꯗꯣ ꯅꯪꯗꯤ ꯅꯣꯡꯂꯦꯟꯈꯥꯒ ꯈꯪꯅꯗꯕ꯭ꯔꯥ?" "ꯑꯁ, ꯉꯁꯥꯏꯒꯤ ꯋꯥꯔꯤꯗ ꯑꯩꯅ ꯂꯣꯟꯅ ꯆꯪꯂꯛꯄꯅꯦ ꯍꯥꯏꯕꯗꯣ ꯑꯣꯏꯗꯕ ꯋꯥꯔꯤꯅꯤ꯫ ꯅꯪꯁꯦ ꯍꯤꯡꯆꯥꯕꯤꯗꯨꯅꯦ ꯍꯥꯏꯗꯨꯅ ꯅꯣꯡꯂꯦꯟꯈꯥꯅ ꯑꯣꯏꯗꯕ ꯄꯥꯎ ꯁꯟꯗꯣꯛꯈ꯭ꯔꯕ ꯃꯇꯨꯡꯗ ꯑꯩ ꯍꯤꯡꯆꯥꯕꯤ ꯑꯗꯣ ꯊꯤꯕ ꯍꯧꯔꯛꯈꯤ, ꯅꯣꯡꯂꯦꯟꯈꯥ ꯈꯪꯍꯟꯗꯅ꯫ ꯑꯗꯣ ꯉꯁꯤꯗꯣ ꯑꯃꯨꯛ ꯅꯪꯁꯦ ꯍꯤꯡꯆꯥꯕꯤ ꯑꯗꯨꯅꯤ, ꯔꯥꯖꯀꯨꯃꯥꯔꯤꯗꯣ ꯍꯤꯡꯆꯥꯕꯤ ꯑꯣꯏꯔꯝꯃꯦ꯫ ꯃꯉꯛ ꯀꯛꯂꯒ ꯍꯥꯠꯅꯅꯕ ꯄꯨꯊꯣꯔꯛꯑꯦ ꯇꯥꯕꯗꯅꯦ, ꯈꯗ꯭ꯔꯛ ꯇꯧꯁꯤꯟꯅꯔꯒ ꯅꯣꯡꯂꯦꯟꯈꯥꯒꯤ ꯃꯇꯨꯡꯗ ꯏꯟꯅꯔꯛꯄꯅꯤ꯫ ꯑꯗꯨꯒ ꯅꯪ ꯀꯟꯕꯅꯤ꯫ ꯑꯩꯗꯤ ꯍꯤꯡꯆꯥꯕꯤ ꯑꯗꯣ ꯊꯤꯔꯤꯉꯩꯗ ꯅꯪꯗꯤ ꯅꯣꯡꯂꯦꯟꯈꯥꯅ ꯐꯥꯖꯤꯜꯂꯒ ꯊꯝꯃꯦ ꯈꯪꯉꯨꯗ꯭ꯔꯦ꯫ ꯁꯥꯎꯅꯨꯀꯣ ꯔꯥꯖꯀꯨꯃꯥꯔꯤ꯫ ꯑꯩ ꯁꯥꯎꯔꯛꯑꯦ ꯁꯨꯝ꯫ ꯄꯨꯡꯉꯝꯕ, ꯅꯪ ꯑꯩꯁꯤꯕꯨ ꯍꯤꯡꯆꯥꯕꯤ ꯃꯥꯟꯕ꯭ꯔꯣ? ꯅꯪꯅ ꯃꯥꯜꯂꯦ꯫ ꯅꯁꯛ ꯌꯥꯝ ꯐꯖꯕꯁꯦ ꯍꯤꯡꯆꯥꯕꯤ ꯌꯥꯝ ꯃꯥꯟꯕꯅꯦ꯫ ꯔꯥꯖꯀꯨꯃꯥꯔꯤ ꯌꯥꯏꯐꯕꯤꯗꯨ ꯍꯤꯡꯆꯥꯕꯤꯒꯤ ꯃꯑꯣꯡꯗ ꯄꯨꯡꯉꯝꯕꯗ ꯉꯪꯂꯒ ꯁꯨꯒꯠꯂꯒ ꯂꯛꯅꯩ꯫ ꯔꯥꯖꯀꯨꯃꯥꯔꯤꯅ, "ꯄꯨꯡꯉꯝꯕ, ꯅꯪ!" ꯔꯥꯖꯀꯨꯃꯥꯔꯤꯅ ꯁꯨꯒꯠꯂꯛꯄꯗꯨ ꯎꯕꯗ ꯄꯨꯡꯉꯝꯕꯒꯤ ꯊꯃꯣꯏ ꯑꯗꯨ ꯗꯪ ꯗꯪ ꯂꯥꯎꯕ ꯃꯤꯍꯨꯟ ꯈꯔ ꯆꯣꯡꯈꯤꯕꯒꯨꯝ ꯇꯧꯏ꯫ ꯄꯨꯡꯉꯝꯕꯅ ꯊꯃꯣꯏ ꯃꯄꯥꯗ ꯃꯈꯨꯠꯇꯨ ꯍꯥꯏꯐꯦꯠ ꯃꯥꯔꯒ, "ꯀꯩꯅꯣ ꯍꯧꯖꯤꯛꯀꯤꯗꯣ? ꯁꯤꯡꯂꯤ ꯄꯣꯛꯈꯥꯏꯒꯦ ꯇꯧꯔꯦ꯫" "ꯍꯣ, ꯅꯪꯗꯣ ꯊꯃꯣꯏ ꯂꯥꯏꯅꯥ ꯅꯥꯔꯝꯗꯥꯏꯒꯤꯅꯦ꯫" "ꯀꯩꯅꯣ ꯍꯥꯏꯁꯤꯕꯣ? ꯑꯩꯗꯤ ꯏꯁꯥ ꯌꯥꯝ ꯐꯕꯅꯦ꯫ ꯀꯩꯅꯣ ꯍꯥꯏꯁꯤꯕꯣ?" "ꯍꯌꯦꯡ ꯑꯩꯅ ꯃꯥꯏꯒ ꯇꯥꯔꯀꯥꯟ, ꯁꯝꯒ ꯂꯣꯏꯅ ꯇꯨꯝꯃꯀꯥꯟ, ꯊꯃꯣꯏ ꯂꯥꯏꯅꯥ ꯍꯦꯟꯅ ꯅꯥꯔꯛꯈꯤꯅꯤ ꯅꯪꯗꯤ꯫" "ꯑꯣ, ꯑꯗꯨꯗꯤ ꯅꯪꯁꯦ ꯂꯥꯏꯅꯥꯁꯨ ꯁꯟꯗꯣꯛꯄꯤ ꯔꯥꯖꯀꯨꯃꯥꯔꯤ ꯌꯥꯏꯐꯕꯤ ꯇꯥꯔꯦꯅꯦ꯫ ꯅꯪ ꯅꯈꯧꯔꯤꯗꯣ ꯃꯦꯠꯆꯅꯤ꯫" ꯅꯨꯃꯤꯗꯥꯡꯗꯨ ꯃꯣꯏ ꯑꯅꯤꯗꯨ ꯑꯣꯛꯁꯥ ꯑꯗꯨ ꯂꯧꯔꯒ ꯆꯥꯃꯤꯟꯅꯔꯤꯉꯩ ꯑꯔꯥꯞꯄꯗ ꯅꯣꯡꯂꯦꯟꯈꯥꯒꯤ ꯂꯥꯟꯃꯤꯁꯤꯡ ꯑꯗꯨ ꯀꯞꯄ ꯂꯥꯎꯕꯒꯤ ꯃꯈꯣꯜ ꯄꯨꯡꯉꯝꯕꯒ ꯔꯥꯖꯀꯨꯃꯥꯔꯤꯒꯅ ꯇꯥꯔꯛꯏ꯫ ꯑꯗꯨꯒ ꯍꯤꯡꯆꯥꯕꯤ ꯑꯗꯨꯅ ꯀꯟꯅ ꯀꯟꯅ ꯅꯣꯛꯄꯒꯤ ꯈꯣꯟꯖꯦꯜꯁꯨ ꯇꯥꯏ꯫ ꯔꯥꯖꯀꯨꯃꯥꯔꯤ ꯑꯗꯨ ꯌꯥꯝꯅ ꯀꯤꯔꯝꯃꯤ꯫ "ꯀꯩꯅꯣ ꯄꯨꯡꯉꯝꯕ ꯍꯧꯖꯤꯛꯀꯤꯗꯨꯕꯣ?" "ꯍꯤꯡꯆꯥꯕꯤꯗꯨꯅꯦ꯫ ꯑꯩꯗꯤ ꯅꯍꯥꯟ ꯃꯈꯩ ꯎꯃꯪ ꯑꯁꯤꯗ ꯂꯩ ꯍꯥꯏꯕ ꯈꯪꯉꯨꯗꯦ꯫ ꯑꯗꯣ ꯉꯁꯤ ꯃꯥꯒꯤ ꯃꯁꯛꯇꯣ ꯐꯖꯅ ꯎꯔꯛꯑꯦ꯫" "ꯃꯁꯛ ꯀꯃꯥꯏ ꯇꯧꯒꯦ?" "ꯃꯁꯝ ꯃꯅꯥꯗꯣ ꯌꯥꯝ ꯐꯥꯏ꯫ ꯃꯇꯨ ꯂꯣꯏ ꯆꯣꯝꯃꯦ ꯃꯁꯥꯗꯣ꯫ ꯃꯈꯨꯠꯇꯣ ꯍꯨꯝꯗ꯭ꯔꯥꯛ ꯍꯨꯝꯗ꯭ꯔꯥꯛ ꯇꯥꯏ꯫ ꯃꯈꯨꯠ ꯂꯩꯕꯥꯛ ꯊꯦꯡꯉꯩ ꯁꯥꯡꯉꯤ꯫ ꯃꯃꯥꯏꯗꯨꯁꯨꯅꯦ ꯐꯤꯕꯝ ꯑꯃ ꯑꯣꯏ꯫" "ꯑꯗꯨꯗꯤ ꯑꯩꯈꯣꯏ ꯀꯃꯥꯏ ꯇꯧꯅꯤ?" "ꯍꯛꯆꯥꯡ ꯀꯟꯅꯅꯕ ꯁꯥꯁꯦ ꯂꯣꯏ ꯆꯥꯊꯣꯛꯑꯣ ꯔꯥꯖꯀꯨꯃꯥꯔꯤ꯫" "ꯍꯣꯏ, ꯍꯣꯏ꯫ ꯑꯩ ꯏꯁꯥ ꯌꯥꯝ ꯀꯟꯕꯅꯤ꯫ ꯂꯣꯏ ꯆꯥꯊꯣꯛꯑꯒꯦ ꯏꯁꯥ ꯀꯟꯅꯅꯕ꯫ ꯆꯥꯗ꯭ꯔꯗꯤ ꯏꯁꯥ ꯌꯥꯝꯅ ꯁꯣꯟꯕꯅꯤ꯫" ꯔꯥꯖꯀꯨꯃꯥꯔꯤꯅ ꯑꯣꯛꯁꯥ ꯑꯗꯨ ꯆꯥꯔꯤꯉꯩ ꯄꯨꯡꯉꯝꯕꯅ ꯔꯥꯖꯀꯨꯃꯥꯔꯤꯒꯤ ꯃꯁꯥꯗ ꯍꯤꯡꯆꯥꯕꯤꯅ ꯃꯅꯝ ꯅꯝꯗꯅꯕ ꯃꯍꯤ ꯑꯗꯨ ꯇꯩꯕꯤꯔꯝꯃꯤ꯫ "ꯀꯩꯅꯣ ꯑꯩꯉꯣꯟꯗ ꯇꯩꯔꯛꯏꯗꯨꯕꯨ ꯄꯨꯡꯉꯝꯕ?" "ꯁꯥ ꯀꯩ, ꯍꯤꯡꯆꯥꯕꯤꯅ ꯃꯅꯝ ꯅꯝꯗꯅꯕ ꯍꯤꯗꯥꯛꯅꯤ꯫" "ꯑꯣ, ꯑꯗꯨꯗꯤ ꯈꯔ ꯌꯥꯝ ꯇꯩꯔꯛꯑꯣ꯫" "ꯌꯥꯝ ꯇꯩꯕ ꯌꯥꯔꯣꯏ ꯔꯥꯖꯀꯨꯃꯥꯔꯤ, ꯍꯨꯅꯤ꯫ ꯋꯥꯟꯊꯈꯤꯅꯤꯌꯦ꯫" ꯑꯁꯣꯝꯗ ꯍꯤꯡꯆꯥꯕꯤ ꯑꯗꯨꯅ ꯅꯣꯡꯂꯦꯟꯈꯥꯒꯤ ꯂꯥꯟꯃꯤꯁꯤꯡ ꯑꯗꯨ ꯍꯥꯠꯂꯒ ꯂꯣꯏꯅ ꯆꯥꯊꯣꯛꯂꯝꯃꯤ꯫ ꯅꯣꯡꯃ ꯅꯤꯅꯤ ꯍꯧꯈ꯭ꯔꯦ꯫ ꯅꯤꯡꯊꯧ ꯀꯣꯅꯨꯡꯗ ꯔꯥꯖꯀꯨꯃꯥꯔꯤꯒꯤ ꯃꯄꯥ ꯅꯤꯡꯊꯧꯅ ꯅꯣꯡꯂꯦꯟꯈꯥꯕꯨ ꯌꯥꯝꯅ ꯀꯤꯅ, "ꯅꯣꯡꯂꯦꯟꯈꯥ, ꯂꯥꯟꯃꯤꯁꯤꯡꯗꯣ ꯍꯜꯂꯛꯈꯤꯗ꯭ꯔꯦꯅꯦ꯫ ꯁꯥ ꯀꯩꯅꯒ ꯆꯥꯈ꯭ꯔꯕ ꯖꯥꯠꯂꯥ?" "ꯅꯆꯥꯅꯨꯄꯤ ꯍꯤꯡꯆꯥꯕꯤ ꯑꯗꯨꯅ ꯂꯣꯏꯅ ꯆꯥꯔꯝꯕꯁꯨ ꯌꯥꯏ꯫ ꯑꯗꯨꯒ ꯄꯨꯡꯉꯝꯕ ꯍꯥꯏꯔꯤꯕ ꯃꯤ ꯆꯥꯕ ꯅꯨꯄꯥ ꯃꯆꯥ ꯑꯗꯨꯅ ꯍꯥꯠꯇꯣꯛꯂꯝꯂꯒꯅꯤ꯫" "ꯄꯨꯡꯉꯝꯕꯗꯤ ꯃꯤ ꯆꯥꯔꯝꯃꯣꯏꯗ ꯏꯕꯨꯡꯉꯣ꯫" "ꯅꯆꯥꯅꯨꯄꯤ ꯍꯤꯡꯆꯥꯕꯤꯗꯣ ꯐꯥꯔꯒ ꯄꯨꯕ ꯉꯝꯂꯤꯕ ꯑꯗꯨꯅꯗꯤ ꯄꯨꯡꯉꯝꯕꯗꯨꯁꯨ ꯃꯤ ꯆꯥꯔꯝꯃꯣꯏꯗ꯭ꯔꯣ?" ꯅꯤꯡꯊꯧꯗꯨ ꯇꯨꯃꯤꯟꯅ ꯂꯩ꯫ ꯅꯣꯡꯂꯦꯟꯈꯥꯅ, "ꯂꯥꯟꯃꯤꯁꯥ, ꯁꯒꯣꯜ ꯈꯔ ꯊꯧꯔꯥꯡ ꯇꯧ, ꯎꯃꯪꯂꯣꯝꯗ ꯆꯠꯁꯤ꯫" ꯎꯃꯪ ꯄꯜꯂꯛꯄ ꯑꯗꯨꯗ ꯂꯥꯟꯃꯤꯁꯤꯡ ꯑꯗꯨ ꯀꯤꯕꯅ ꯂꯣꯏꯔꯝꯃꯤ꯫ "ꯍꯣꯏ ꯏꯕꯨꯡꯉꯣ ꯅꯣꯡꯂꯦꯟꯈꯥ꯫" ꯂꯥꯟꯃꯤꯁꯤꯡ ꯑꯗꯨꯒ ꯅꯣꯡꯂꯦꯟꯈꯥꯒ ꯄꯨꯟꯅ ꯎꯃꯪꯂꯣꯝꯗ ꯁꯒꯣꯜ 100 200ꯃꯨꯛ ꯇꯣꯡꯂꯒ ꯂꯥꯛꯂꯝꯃꯤ꯫ ꯃꯈꯣꯏꯅ ꯎꯃꯪꯒꯤ ꯃꯅꯨꯡ ꯆꯪꯂꯛꯄꯗ ꯂꯥꯟꯃꯤꯁꯤꯡ ꯑꯗꯨ ꯐꯤꯕꯝ ꯀꯥꯏꯅ ꯂꯣꯏꯅ ꯁꯤꯔꯒ ꯇꯥꯗꯨꯅ ꯂꯩꯔꯝꯃꯤ꯫ ꯅꯣꯡꯂꯦꯟꯈꯥꯗꯨ ꯀꯟꯅ ꯀꯟꯅ ꯅꯣꯛꯏ꯫ "ꯔꯥꯖꯀꯨꯃꯥꯔꯤ ꯍꯤꯡꯆꯥꯕꯤ ꯑꯗꯨꯅ ꯆꯥꯕ ꯑꯣꯏꯗꯣꯏꯅꯤ꯫" ꯂꯥꯟꯃꯤꯁꯤꯡ ꯑꯗꯨ ꯃꯣꯏ ꯃꯁꯦꯟ ꯀꯨꯔꯨ ꯀꯨꯔꯨ ꯀꯤꯅ ꯌꯦꯡꯅꯩ꯫ ꯅꯣꯡꯂꯦꯟꯈꯥꯅ, "ꯂꯥꯟꯃꯤꯁꯥ, ꯎ ꯑꯀꯪꯕ ꯊꯤꯌꯨ, ꯑꯗꯨꯒ ꯑꯁꯤꯕꯁꯤꯡ ꯑꯁꯦ ꯃꯩ ꯂꯣꯏꯅ ꯊꯥꯗꯣꯛꯎ꯫" "ꯑꯠꯆꯥ ꯆꯥ, ꯂꯥꯛꯆꯩꯗ꯫ ꯃꯤ ꯑꯃꯈꯛ ꯍꯥꯠꯀꯗꯕ, ꯍꯧꯖꯤꯛꯇꯤ ꯑꯅꯤ ꯍꯥꯠꯄ ꯇꯥꯔꯦꯗꯣ꯫ ꯍꯨꯏꯅꯥꯎ ꯃꯆꯥ ꯆꯥꯎꯅꯅꯕ ꯌꯣꯛꯂꯒ ꯑꯩꯒꯤ ꯃꯥꯌꯣꯛꯇ ꯈꯣꯡꯕ ꯁꯥꯔꯗꯅ꯫" ꯅꯣꯡꯂꯦꯟꯈꯥꯅ ꯂꯥꯟꯃꯤꯁꯤꯡ ꯑꯗꯨꯗ ꯔꯥꯖꯀꯨꯃꯥꯔꯤꯒ ꯄꯨꯡꯉꯝꯕꯒꯗꯨ ꯎꯃꯪ ꯑꯗꯨꯗ ꯀꯣꯏꯊꯤ ꯊꯤꯍꯜꯂꯝꯃꯤ꯫ ꯑꯗꯨꯕꯨ ꯃꯈꯣꯏꯅ ꯂꯩꯔꯤꯕ ꯑꯗꯨꯗꯤ ꯎꯃꯪꯒꯤ ꯃꯇꯥꯏꯒꯨꯝꯕꯗꯅꯤ꯫ ꯍꯥꯏꯕꯗꯤ ꯎꯃꯪ ꯑꯗꯨ ꯑꯗꯨꯛꯀꯤ ꯃꯇꯤꯛ ꯆꯥꯎꯈ꯭ꯔꯦ, ꯑꯗꯨꯅ ꯃꯐꯝ ꯈꯔ ꯈꯛꯇꯗ ꯊꯤꯔꯝꯃꯤ꯫ ꯁꯣꯝꯗ ꯄꯨꯡꯉꯝꯕꯅ ꯔꯥꯖꯀꯨꯃꯥꯔꯤꯒꯗꯤ ꯎ ꯃꯇꯣꯜꯗ ꯄꯨꯡꯉꯝꯕꯅ ꯁꯦꯝꯖꯕ ꯐꯝꯐꯝꯒꯤ ꯑꯄꯥꯛꯄ ꯑꯃꯗ ꯂꯩ꯫ ꯃꯤꯅ ꯎꯕꯗꯗꯤ ꯎꯆꯦꯛ ꯃꯀꯣꯟ ꯃꯥꯟꯕ ꯑꯗꯨꯗ ꯃꯈꯣꯏ ꯑꯅꯤ ꯐꯝꯂꯒ ꯔꯥꯖꯀꯨꯃꯥꯔꯤꯅ ꯄꯨꯡꯉꯝꯕꯗ ꯀꯔꯤ ꯀꯔꯤꯅꯣ ꯌꯥꯝꯅ ꯍꯪꯂꯤ꯫ ꯉꯁꯤꯗꯤ ꯔꯥꯖꯀꯨꯃꯥꯔꯤ ꯑꯗꯨ ꯌꯥꯝꯅ ꯍꯦꯟꯅ ꯐꯖꯔꯦ꯫ ꯃꯁꯝ ꯑꯗꯨ ꯏꯁꯤꯡꯗ ꯇꯨꯝꯊꯣꯛꯂꯦ, ꯏꯔꯨꯁꯨ ꯂꯨꯖꯔꯦ꯫ ꯍꯥꯃꯨꯛ ꯇꯩꯕ ꯃꯥꯏꯊꯣꯡ ꯑꯗꯨꯁꯨ ꯉꯁꯤꯗꯤ ꯄꯨꯡꯂꯪ ꯂꯪꯂꯦ꯫ ꯔꯥꯖꯀꯨꯃꯥꯔꯤꯒꯤ ꯐꯖꯕ ꯑꯗꯨꯗ ꯄꯨꯡꯉꯝꯕꯗꯨ ꯉꯥꯎꯈ꯭ꯔꯦ꯫ ꯄꯨꯡꯉꯝꯕꯗꯨ ꯔꯥꯖꯀꯨꯃꯥꯔꯤꯗ ꯈꯗꯥꯡꯗꯨ ꯃꯦꯠꯂꯒ ꯌꯦꯡꯂꯦ꯫ ꯄꯨꯡꯉꯝꯕꯅ ꯔꯥꯖꯀꯨꯃꯥꯔꯤꯗ, "ꯄꯥꯝꯃꯨꯏꯗ, ꯑꯁꯨꯛ ꯐꯖꯈ꯭ꯔꯕ ꯃꯁꯛ ꯑꯁꯤ ꯅꯣꯡꯂꯦꯟꯈꯥ ꯍꯥꯏꯔꯤꯕ ꯍꯨꯔꯥꯟꯕꯗꯨꯅ ꯍꯥꯠꯇꯣꯛꯄꯤꯒꯦ ꯇꯧꯔꯤꯕꯅꯤꯅꯦꯀꯣ꯫" ꯔꯥꯖꯀꯨꯃꯥꯔꯤꯅ ꯄꯨꯡꯉꯝꯕꯗ, "ꯑꯗꯥ ꯌꯦꯡꯉꯛꯀꯅꯨ ꯅꯨꯄꯥ, ꯎꯗꯒꯤ ꯏꯟꯊꯁꯅꯤ꯫" "ꯑꯦ, ꯑꯩꯅ ꯅꯪ ꯀꯟꯕꯤꯔꯒ ꯑꯩꯕꯨ ꯍꯥꯠꯂꯒꯦ ꯍꯥꯏꯔꯣ?" "ꯐꯥꯒꯤ ꯇꯧꯕꯅꯤ꯫ ꯑꯗꯣ ꯅꯪꯒꯤ ꯃꯤꯠ ꯈꯨꯌꯦꯡꯗꯣ ꯑꯩ ꯄꯥꯝꯕ ꯃꯥꯜꯂꯤ꯫" "ꯄꯥꯝꯗꯦꯍꯦ꯫ ꯍꯤꯡꯆꯥꯕꯤꯕꯨ ꯑꯩꯅ ꯀꯃꯥꯏꯅ ꯄꯥꯝꯗꯣꯏꯅꯣ?" "ꯍꯦ, ꯅꯪ ꯑꯋꯣꯏꯒꯤ ꯏꯟꯊꯧꯔꯥ ꯍꯥ?" "ꯍꯩꯃꯥ, ꯅꯪꯁꯦ ꯀꯩꯅꯣꯝꯅꯤꯗ ꯔꯥꯖꯀꯨꯃꯥꯔꯤ꯫ ꯑꯩ ꯅꯅꯥꯛꯇ ꯐꯝꯗꯧꯕ ꯀꯤꯁꯜꯂꯛꯑꯦ꯫ ꯑꯩ ꯀꯨꯝꯃꯒꯦ꯫" ꯔꯥꯖꯀꯨꯃꯥꯔꯤ ꯌꯥꯏꯐꯕꯤꯅ ꯄꯨꯡꯉꯝꯕꯒꯤ ꯃꯈꯨꯠꯇꯨ ꯇꯥꯞ ꯂꯥꯎꯅ ꯌꯥꯜꯂꯒ ꯑꯃꯨꯛ ꯐꯝꯍꯜꯂꯤ꯫ ꯑꯗꯨꯒ ꯔꯥꯖꯀꯨꯃꯥꯔꯤ ꯌꯥꯏꯐꯕꯤꯅ ꯄꯨꯡꯉꯝꯕꯒꯤ ꯃꯈꯨꯠꯇ ꯀꯣꯜꯂꯒ, "ꯐꯥꯒꯤ ꯑꯣꯏꯔꯁꯨ ꯑꯗꯨꯃꯥꯏꯅ ꯆꯠꯀꯦ ꯇꯧꯒꯅꯨ ꯄꯨꯡꯉꯝꯕ, ꯑꯩ ꯌꯥꯝ ꯀꯤꯌꯦ꯫" "ꯑꯩꯁꯨ ꯐꯥꯒꯤ ꯇꯧꯖꯕꯒꯤ ꯋꯥꯅꯤ꯫ ꯋꯥꯈꯜꯗ ꯑꯋꯥꯕ ꯑꯃ ꯑꯣꯏꯍꯜꯂꯦ ꯌꯥꯏꯐꯕꯤ꯫" ꯄꯨꯡꯉꯝꯕꯒ ꯌꯥꯏꯐꯕꯤꯒꯗꯨ ꯌꯥꯝꯅ ꯅꯨꯡꯁꯤꯅꯔꯝꯃꯤ꯫ ꯅꯨꯃꯤꯠ ꯀꯌꯥꯅꯤ ꯍꯧꯈ꯭ꯔꯦ, ꯑꯗꯨꯕꯨ ꯅꯣꯡꯂꯦꯟꯈꯥꯅ ꯔꯥꯖꯀꯨꯃꯥꯔꯤꯒ ꯄꯨꯡꯉꯝꯕꯒꯕꯨ ꯊꯤꯕꯗꯤ ꯇꯣꯛꯂꯝꯗꯦ꯫ ꯀꯣꯅꯨꯡꯗꯒꯤ ꯆꯦꯡ ꯍꯋꯥꯏ ꯍꯣꯟ ꯍꯣꯟꯗꯨꯅ ꯎꯃꯪ ꯑꯁꯤꯗ ꯅꯣꯡꯂꯦꯟꯈꯥ ꯑꯗꯨ ꯂꯦꯛ ꯆꯥꯗꯨꯅ ꯃꯈꯣꯏ ꯑꯅꯤꯕꯨ ꯐꯪꯗ꯭ꯔꯤꯕ ꯐꯥꯎꯕ ꯊꯤꯒꯅꯤ ꯍꯥꯏꯗꯨꯅ ꯁꯤꯡꯂꯒ ꯂꯩꯈ꯭ꯔꯦ꯫ ꯍꯤꯡꯆꯥꯕꯤ ꯑꯗꯨꯁꯨ ꯎꯃꯪ ꯑꯗꯨꯗ ꯃꯥꯒꯤ ꯃꯆꯤꯟꯖꯥꯛ ꯊꯤꯗꯨꯅ ꯂꯥꯛꯄꯅ ꯅꯣꯡꯃ ꯊꯥꯕꯜ ꯐꯕ ꯅꯨꯃꯤꯗꯥꯡ ꯑꯃ ꯍꯤꯡꯆꯥꯕꯤ ꯑꯗꯨ ꯅꯣꯡꯂꯦꯟꯈꯥꯒꯤ ꯂꯦꯛꯐꯝ ꯆꯥꯐꯝ ꯌꯧꯁꯤꯜꯂꯛꯀꯗꯧꯔꯦ꯫ ꯍꯤꯡꯆꯥꯕꯤꯗꯨꯅ ꯅꯣꯛꯄ ꯂꯥꯎꯕꯒꯤ ꯈꯣꯟꯖꯦꯜꯁꯤꯡ ꯃꯥꯏꯀꯩ ꯁꯤꯟꯕ ꯊꯨꯡꯅ ꯇꯥꯔꯝꯃꯤ꯫ ꯍꯤꯡꯆꯥꯕꯤꯒ ꯄꯨꯡꯉꯝꯕꯒ ꯔꯥꯖꯀꯨꯃꯥꯔꯤꯒꯅ ꯂꯩꯔꯤꯕ ꯑꯗꯨꯒꯗꯤ ꯌꯥꯝꯅ ꯂꯥꯞꯅꯩ꯫ ꯑꯗꯨꯒ ꯅꯣꯡꯂꯦꯟꯈꯥꯒ ꯍꯤꯡꯆꯥꯕꯤꯒ ꯂꯩꯅꯔꯤꯕ ꯑꯗꯨꯗꯤ ꯌꯥꯝꯅ ꯍꯦꯟꯅ ꯂꯥꯞꯅꯕ ꯍꯥꯏꯕꯗꯨ ꯑꯣꯏꯗ꯭ꯔꯦ꯫ ꯂꯥꯟꯃꯤ ꯑꯃꯅ, "ꯏꯕꯨꯡꯉꯣ, ꯔꯥꯖꯀꯨꯃꯥꯔꯤꯅ ꯅꯣꯛꯂꯤꯕ ꯑꯁꯤ ꯌꯥꯝ ꯀꯤ, ꯍꯧꯁꯨ ꯌꯥꯝꯅ ꯍꯧꯏ꯫" ꯅꯣꯡꯂꯦꯟꯈꯥꯗꯨ ꯂꯥꯟꯃꯤ ꯑꯗꯨꯗ ꯃꯨꯟꯅ ꯌꯦꯡꯉꯤ, ꯑꯗꯨꯒ ꯅꯣꯛꯂꯛꯏ꯫ "ꯍꯤꯡꯆꯥꯕꯤꯅ ꯅꯣꯛꯂꯕꯗꯤ ꯔꯥꯖꯀꯨꯃꯥꯔꯤꯗꯣ ꯑꯣꯏꯕ ꯇꯥꯕꯅꯤꯅꯦ꯫" ꯂꯥꯟꯃꯤ ꯑꯃꯅ ꯌꯥꯝꯅ ꯀꯤꯅ, "ꯏꯕꯨꯡꯉꯣ, ꯌꯥꯝ ꯅꯛꯅ ꯃꯈꯣꯜꯁꯦ ꯇꯥꯏ꯫ ꯈꯨꯠꯂꯥꯏ ꯁꯦꯝ ꯁꯥꯔꯒ ꯂꯩꯁꯤꯔꯥ?" "ꯍꯩ, ꯄꯥꯡꯗꯕ ꯁꯥ꯫ ꯑꯩꯅ ꯔꯥꯖꯀꯨꯃꯥꯔꯤ ꯍꯤꯡꯆꯥꯕꯤꯗꯣ ꯐꯥꯕ ꯉꯝꯂꯒ ꯀꯤꯔꯤꯗꯣ ꯀꯔꯤꯒꯤꯅꯣ ꯍꯥ?" ꯅꯣꯡꯂꯦꯟꯈꯥꯗꯣ ꯃꯇꯣꯝꯇ ꯈꯜꯂꯤ꯫ "ꯃꯐꯝ ꯑꯁꯤꯗ ꯇꯥꯔꯤꯕ ꯈꯣꯟꯖꯦꯜ ꯑꯁꯤ ꯑꯩꯅ ꯆꯤꯡꯅꯔꯤꯕꯗꯨ ꯁꯣꯏꯗꯅ ꯑꯣꯏꯒꯅꯤ꯫ ꯊꯥꯏꯅꯗꯒꯤ ꯂꯩꯔꯛꯂꯕ ꯍꯤꯡꯆꯥꯕꯤ ꯑꯗꯣ꯫" ꯍꯤꯡꯆꯥꯕꯤꯗꯨꯅ ꯅꯣꯛꯄ ꯂꯥꯎꯕꯒꯤ ꯈꯣꯟꯖꯦꯜ ꯑꯗꯨ ꯇꯥꯕꯗ ꯑꯍꯤꯡ ꯑꯗꯨ ꯂꯥꯟꯃꯤ ꯑꯃꯠꯇ ꯇꯨꯝꯅꯗ꯭ꯔꯦ꯫ ꯅꯣꯡꯂꯦꯟꯈꯥꯗꯤ ꯋꯥꯈꯜ ꯅꯨꯡꯉꯥꯏꯅ ꯂꯣꯡꯅ ꯍꯤꯞꯂꯒ ꯄꯣꯊꯥꯔꯤ꯫ "ꯉꯁꯤꯗꯤ ꯑꯁꯦꯡꯕ ꯍꯤꯡꯆꯥꯕꯤ ꯑꯗꯣ ꯎꯒꯗꯧꯔꯦꯗꯣ꯫ ꯀꯌꯥꯃꯨꯛ ꯌꯥꯝꯅ ꯃꯇꯤꯛ ꯃꯔꯤꯡꯖꯦꯜ ꯂꯩꯕ ꯍꯥꯏꯕꯗꯣ ꯊꯦꯡꯅꯔꯒ ꯈꯪꯒꯅꯤꯗꯣ꯫" ꯉꯁꯤꯒꯤ ꯅꯨꯃꯤꯠ ꯑꯁꯤꯃꯗꯤ ꯍꯤꯡꯆꯥꯕꯤ ꯑꯗꯨ ꯅꯣꯡꯂꯦꯟꯈꯥꯒꯤ ꯂꯩꯐꯝ ꯌꯧꯁꯤꯜꯂꯛꯄ ꯉꯝꯗ꯭ꯔꯕ ꯃꯥꯜꯂꯦ꯫ ꯅꯣꯡꯉꯥꯟꯕꯅ ꯍꯥꯟꯈ꯭ꯔꯦ꯫ ꯍꯤꯡꯆꯥꯕꯤ ꯑꯗꯨꯁꯨ ꯃꯥꯏꯀꯩ ꯑꯃꯗ ꯆꯠꯈ꯭ꯔꯦ꯫ ꯃꯇꯝꯁꯨ ꯈꯔ ꯑꯃꯨꯛ ꯍꯧꯈ꯭ꯔꯦ꯫ ꯔꯥꯖꯀꯨꯃꯥꯔꯤꯒ ꯄꯨꯡꯉꯝꯕꯒꯗꯨ ꯂꯨꯍꯣꯡꯗ꯭ꯔꯕꯃꯛꯁꯨ ꯃꯇꯩ ꯃꯅꯥꯎ ꯑꯃꯒꯨꯝꯅ ꯏꯃꯨꯡ ꯑꯃ ꯑꯣꯏꯅ ꯄꯥꯟꯗꯨꯅ ꯎ ꯃꯊꯛ ꯑꯗꯨꯗ ꯅꯨꯡꯉꯥꯏꯅ ꯂꯩꯔꯝꯃꯤ꯫ ꯅꯣꯡꯃ ꯅꯨꯡꯊꯤꯜ ꯄꯣꯕꯣꯛ ꯑꯃꯗ ꯄꯨꯡꯉꯝꯕꯒ ꯔꯥꯖꯀꯨꯃꯥꯔꯤꯒꯅ ꯂꯩꯔꯤꯕ ꯎ ꯑꯗꯨꯒꯤ ꯃꯈꯣꯡꯗ ꯀꯩ ꯑꯃꯒ ꯁꯑꯣꯝ ꯑꯃꯒ ꯌꯥꯝꯅ ꯀꯟꯅ ꯆꯤꯛꯅꯕꯒꯤ ꯃꯈꯣꯜ ꯔꯥꯖꯀꯨꯃꯥꯔꯤꯒ ꯄꯨꯡꯉꯝꯕꯒꯅ ꯇꯥꯔꯛꯏ꯫ ꯄꯨꯡꯉꯝꯕꯒ ꯔꯥꯖꯀꯨꯃꯥꯔꯤꯒꯅ ꯃꯈꯥꯗ ꯌꯦꯡꯊꯕꯗ ꯁꯑꯣꯝ ꯑꯆꯧꯕ ꯑꯃ ꯀꯩ ꯑꯃꯅ ꯇꯝꯊꯤꯅ ꯆꯤꯛꯊꯠꯂꯒ ꯍꯥꯠꯅꯅꯕ ꯍꯣꯠꯅꯕꯗꯨ ꯎꯔꯝꯃꯤ꯫ ꯑꯗꯨꯒ ꯍꯤꯡꯆꯥꯕꯤ ꯑꯗꯨꯅꯁꯨ ꯁꯑꯣꯝꯒ ꯀꯩꯒ ꯆꯤꯛꯅꯕꯒꯤ ꯃꯈꯣꯜ ꯑꯗꯨ ꯇꯥꯕꯗꯒꯤ ꯄꯨꯡꯉꯝꯕꯒ ꯔꯥꯖꯀꯨꯃꯥꯔꯤꯒꯅ ꯂꯩꯔꯤꯕ ꯄꯥꯝꯕꯤ ꯑꯗꯣꯝꯗ ꯈꯥꯛ ꯈꯥꯛꯇꯨꯅ ꯅꯣꯛꯇꯨꯅ ꯂꯥꯛꯂꯝꯃꯤ꯫ "ꯄꯨꯡꯉꯝꯕ, ꯃꯣꯏ ꯑꯅꯤꯅ ꯆꯤꯛꯅꯕꯒꯤ ꯃꯈꯣꯜ ꯅꯠꯇꯕ, ꯍꯤꯡꯆꯥꯕꯤꯅ ꯅꯣꯛꯄꯒꯤ ꯃꯈꯣꯜ ꯑꯃꯁꯨ ꯂꯥꯞꯅ ꯇꯥꯏ꯫" "ꯍꯤꯡꯆꯥꯕꯤꯁꯨ ꯁꯑꯣꯝꯒ ꯀꯩꯒ ꯆꯤꯛꯅꯕꯒꯤ ꯃꯈꯣꯜ ꯇꯥꯕꯗꯒꯤ ꯁꯣꯝꯗ ꯂꯥꯛꯂꯤ꯫ ꯁꯥ ꯑꯅꯤ ꯑꯁꯦ ꯆꯥꯕ ꯂꯥꯛꯂꯤꯕꯅꯤ꯫ ꯀꯩ ꯑꯁꯦ ꯁꯤꯒꯗꯧꯔꯦ꯫ ꯀꯩꯁꯤ ꯁꯤꯕꯒ ꯑꯩꯅ ꯂꯧꯈꯠꯂꯛꯂꯒ ꯏꯕꯥꯅꯤ ꯆꯥꯅꯅꯕ ꯑꯣꯏꯔꯁꯦ꯫" ꯀꯃꯥꯏ ꯂꯧꯈꯠꯇꯣꯏꯅꯣ ꯄꯨꯡꯉꯝꯕ? ꯌꯦꯡꯗ ꯌꯦꯡꯉꯨ꯫" ꯍꯤꯡꯆꯥꯕꯤꯁꯨ ꯁꯨꯝ ꯅꯛꯁꯤꯜꯂꯛꯄꯒꯨꯝꯅ ꯅꯣꯛꯄꯒꯤ ꯈꯣꯟꯖꯦꯜ ꯑꯗꯨ ꯍꯧꯅ ꯍꯧꯅ ꯇꯥꯔꯛꯏ꯫ ꯀꯩꯗꯨꯁꯨ ꯁꯤꯔꯦ꯫ ꯁꯑꯣꯝ ꯑꯗꯨ ꯍꯤꯡꯆꯥꯕꯤꯅ ꯅꯣꯛꯄꯒꯤ ꯈꯣꯟꯖꯦꯜ ꯑꯗꯨ ꯇꯥꯕꯗ ꯂꯦꯞꯈꯠꯂꯒ ꯉꯪꯗꯨꯅ ꯀꯣꯏꯌꯦꯡ ꯌꯦꯡꯉꯤ꯫ ꯁꯑꯣꯝꯅ ꯍꯤꯡꯆꯥꯕꯤꯒꯤ ꯂꯥꯛꯐꯝꯗ ꯌꯦꯡꯂꯤꯉꯩꯗ ꯄꯨꯡꯉꯝꯕꯅ ꯃꯥꯒꯤ ꯈꯨꯠꯇꯒꯤ ꯊꯧꯔꯤ ꯑꯗꯨꯅ ꯀꯩꯗꯨ ꯁꯦꯠ ꯂꯥꯎꯅ ꯀꯥꯞꯄꯒ ꯀꯩꯗꯨ ꯃꯊꯛꯇ ꯄꯨꯈꯠꯂꯛꯏ꯫ ꯇꯥꯟꯖꯥ ꯑꯗꯨꯗ ꯍꯤꯡꯆꯥꯕꯤ ꯑꯗꯨꯁꯨ ꯁꯑꯣꯝꯒꯤ ꯃꯅꯥꯛꯇ ꯆꯪꯁꯤꯜꯂꯛꯏ꯫ ꯄꯨꯡꯉꯝꯕꯅ ꯔꯥꯖꯀꯨꯃꯥꯔꯤꯗ, "ꯔꯥꯖꯀꯨꯃꯥꯔꯤ, ꯇꯨ, ꯍꯤꯡꯆꯥꯕꯤꯗꯣ ꯃꯈꯥꯗ ꯂꯩꯔꯦ ꯇꯨ꯫" "ꯀꯩꯅꯣ? ꯑꯦ, ꯌꯥꯝ ꯀꯤꯌꯦ ꯄꯨꯡꯉꯝꯕ꯫" ꯃꯈꯥꯗ ꯍꯤꯡꯆꯥꯕꯤ ꯑꯗꯨꯅ ꯁꯑꯣꯝ ꯑꯗꯨꯗ, "ꯂꯥꯛꯑꯣ, ꯂꯥꯛꯑꯣ, ꯅꯀꯣꯛꯇꯣ ꯄ꯭ꯔꯣꯛ ꯄ꯭ꯔꯣꯛ ꯁꯥꯏꯒꯦ꯫" ꯁꯑꯣꯝ ꯑꯗꯨ ꯀꯟꯅ ꯉꯪꯉꯤ꯫ "ꯅꯪꯅ ꯉꯝꯕ ꯑꯃ ꯅꯪꯅ ꯆꯥꯈ꯭ꯔꯦ, ꯑꯩꯅ ꯉꯝꯕ ꯅꯪ ꯑꯃꯨꯛ ꯑꯩꯅ ꯆꯥꯔꯒꯦ꯫" ꯔꯥꯖꯀꯨꯃꯥꯔꯤ ꯑꯗꯨꯅ, "ꯄꯨꯡꯉꯝꯕ, ꯁꯤꯗ ꯀꯩꯁꯥ ꯊꯝꯃꯤꯁꯦ ꯍꯤꯡꯆꯥꯕꯤꯅ ꯈꯪꯉꯣꯏꯗ꯭ꯔꯣ?" "ꯈꯪꯉꯣꯏ꯫ ꯑꯁꯤꯕꯒꯤ ꯏ ꯃꯅꯝꯗꯒꯤ ꯑꯍꯤꯡꯕ ꯁꯑꯣꯝ ꯑꯁꯤꯒꯤ ꯃꯅꯝꯅ ꯍꯦꯟꯅ ꯀꯟꯕꯅꯤ꯫ ꯑꯗꯨꯅ ꯁꯑꯣꯝꯒꯤ ꯏꯅ ꯀꯩꯒꯤ ꯃꯅꯝ ꯑꯁꯦ ꯍꯥꯠꯈ꯭ꯔꯗꯕꯅꯤ꯫" ꯁꯑꯣꯝ ꯑꯗꯨ ꯍꯤꯡꯆꯥꯕꯤꯗ ꯉꯪꯂꯒ ꯆꯣꯡꯁꯤꯜꯂꯤ꯫ ꯍꯤꯡꯆꯥꯕꯤꯅ ꯁꯑꯣꯝꯒꯤ ꯃꯊꯕꯥꯛ ꯑꯗꯨ ꯇꯥꯞ ꯂꯥꯎꯅ ꯄꯥꯏꯔꯒ ꯁꯑꯣꯝꯒꯤ ꯃꯉꯛꯇ ꯃꯌꯥ ꯑꯆꯧꯕ ꯑꯗꯨꯅ ꯖꯣꯞ ꯂꯥꯎꯅ ꯆꯤꯛꯏ꯫ ꯍꯤꯡꯆꯥꯕꯤ ꯑꯗꯨꯅ ꯁꯑꯣꯝ ꯑꯗꯨ ꯄꯥꯏꯕꯗ ꯆꯥꯎꯈ꯭ꯔꯕ ꯁꯑꯣꯝ ꯑꯗꯨ ꯄꯤꯛꯇ꯭ꯔꯨ ꯄꯤꯛꯈ꯭ꯔꯦ꯫ ꯍꯤꯡꯆꯥꯕꯤꯅ ꯁꯑꯣꯝꯒꯤ ꯃꯉꯛ ꯑꯗꯨ ꯖꯣꯞ ꯂꯥꯎꯅ ꯁꯥꯏꯗꯠꯂꯤ꯫ ꯁꯑꯣꯝ ꯑꯗꯨ ꯐ꯭ꯔꯤꯡ ꯐ꯭ꯔꯤꯡ ꯀꯥꯎꯔꯒ ꯁꯤ꯫ ꯍꯤꯡꯆꯥꯕꯤ ꯑꯗꯨꯅ ꯁꯑꯣꯝ ꯑꯗꯨ ꯆꯥꯕ ꯂꯣꯏꯁꯤꯜꯂꯛꯂꯕꯗ ꯁꯑꯣꯝꯒꯤ ꯃꯕꯨꯛ ꯌꯧꯔꯛꯂꯦ꯫ ꯍꯤꯡꯆꯥꯕꯤ ꯑꯗꯨ ꯈꯪꯁꯥꯎ ꯁꯥꯎꯔꯛꯏ꯫ "ꯑꯦ, ꯁꯤꯗꯤ ꯑꯃꯇꯪꯅꯤꯅ꯫ ꯃꯕꯨꯛ ꯃꯅꯨꯡꯗꯁꯨ ꯑꯇꯣꯞꯄ ꯁꯥ ꯌꯥꯎꯗꯦ꯫ ꯀꯗꯥꯏꯗ ꯆꯠꯈ꯭ꯔꯦ ꯑꯗꯨꯗꯤ?" ꯔꯥꯖꯀꯨꯃꯥꯔꯤꯅ ꯄꯨꯡꯉꯝꯕꯗ, "ꯄꯨꯡꯉꯝꯕ, ꯍꯤꯡꯆꯥꯕꯤꯁꯦ ꯃꯤꯔꯣꯜ ꯉꯥꯡꯉꯤ꯫" ꯍꯤꯡꯆꯥꯕꯤ ꯑꯗꯨ ꯃꯤ ꯃꯈꯣꯜ ꯇꯥꯈꯤꯕꯒꯨꯝꯅ ꯎ ꯃꯊꯛ ꯑꯗꯨꯗ ꯁꯠ ꯌꯦꯡꯈꯠꯂꯛꯏ꯫ ꯔꯥꯖꯀꯨꯃꯥꯔꯤꯗꯨ ꯍꯤꯡꯆꯥꯕꯤꯒꯤ ꯐꯤꯕꯝ ꯑꯗꯨ ꯎꯕꯗ ꯍꯤꯛ ꯍꯤꯛ ꯀꯞꯄꯦ꯫ ꯍꯤꯡꯆꯥꯕꯤꯒꯤ ꯃꯃꯥꯏ ꯑꯗꯨ ꯏꯅ ꯄꯨꯝꯇꯩ ꯇꯩꯔꯦ, ꯃꯃꯤꯠꯁꯨ ꯃꯨꯁꯨꯛ ꯃꯨꯔꯦ꯫ ꯑꯉꯧꯕ ꯁꯔꯨꯛ ꯌꯥꯎꯗꯦ, ꯑꯗꯨꯒ ꯃꯈ꯭ꯌꯥꯠ ꯑꯗꯨꯁꯨ ꯌꯥꯝꯅ ꯂꯥꯎꯔꯒ ꯁꯥꯡꯉꯤ꯫ "ꯁ꯭ꯠ! ꯇꯨꯃꯤꯟ ꯂꯩꯌꯨ ꯔꯥꯖꯀꯨꯃꯥꯔꯤ꯫ ꯍꯤꯡꯆꯥꯕꯤꯅ ꯃꯤꯅꯤꯟ ꯇꯥꯕꯒꯨꯝ ꯇꯧꯈ꯭ꯔꯦ꯫ ꯏꯕꯥꯅꯤ ꯁꯤꯗ ꯂꯩ ꯍꯥꯏꯕ ꯈꯪꯈ꯭ꯔꯕ?" "ꯈꯪꯉꯣꯏ꯫ ꯄꯨꯡꯉꯝꯕ, ꯁꯤꯗ ꯀꯥꯈꯠꯂꯛꯂꯕꯗꯤ ꯀꯃꯥꯏ ꯇꯧꯅꯤ?" "ꯑꯩꯅ ꯍꯥꯠꯀꯅꯤ, ꯀꯤꯒꯅꯨ꯫" "ꯅꯪ ꯉꯝꯒꯗ꯭ꯔꯣ ꯄꯨꯡꯉꯝꯕ? ꯍꯤꯡꯆꯥꯕꯤꯁꯦ ꯑꯩꯈꯣꯏ ꯑꯅꯤꯃꯨꯛ ꯋꯥꯡꯉꯤ꯫" ꯍꯤꯡꯆꯥꯕꯤꯗꯨ ꯁꯑꯣꯝ ꯑꯗꯨ ꯃꯈꯥꯗ ꯇꯨꯞ ꯂꯥꯎꯅ ꯊꯥꯗꯩ, ꯑꯗꯨꯒ ꯎ ꯃꯊꯛꯇ ꯃꯨꯟꯅ ꯌꯦꯡꯂꯒ, ꯇꯥꯟꯖꯥ ꯑꯗꯨꯗ ꯑꯔꯥꯞꯄꯗꯒꯤ ꯅꯣꯡꯂꯦꯟꯈꯥꯗꯨ ꯔꯥꯖꯀꯨꯃꯥꯔꯤꯒ ꯄꯨꯡꯉꯝꯕꯒꯗ ꯀꯟꯅ ꯀꯟꯅ ꯀꯧꯕꯒꯤ ꯃꯈꯣꯜ ꯇꯥꯔꯛꯏ꯫ ꯍꯤꯡꯆꯥꯕꯤꯗꯨ ꯅꯣꯡꯂꯦꯟꯈꯥꯒꯤ ꯈꯣꯟꯖꯦꯜ ꯑꯗꯨ ꯇꯥꯕꯗ ꯅꯣꯡꯂꯦꯟꯈꯥꯔꯣꯝꯗ ꯁꯠ ꯂꯥꯎꯅ ꯑꯃꯨꯛ ꯌꯦꯡꯈꯤ, ꯑꯗꯨꯒ ꯃꯈꯥꯗ ꯑꯃꯨꯛ ꯆꯣꯡꯊꯈꯤ꯫ ꯅꯣꯡꯂꯦꯟꯈꯥꯅ ꯌꯥꯝꯅ ꯁꯥꯎꯅ, "ꯏꯌꯥ, ꯑꯁꯨꯛ ꯂꯥꯛꯆꯕ! ꯅꯤꯡꯊꯧ ꯑꯣꯏꯔꯝꯗꯥꯏ ꯑꯁꯤꯗ ꯑꯌꯦꯠ ꯑꯄꯟ ꯄꯤꯔꯤꯕ ꯄꯨꯡꯉꯝꯕ, ꯑꯩꯒꯤ ꯃꯤꯅꯥꯏ, ꯅꯪꯁꯨ ꯃꯐꯝ ꯑꯁꯤꯗ ꯍꯥꯠꯂꯒ ꯐꯨꯝꯖꯤꯜꯂꯝꯒꯦ ꯌꯦꯡꯉꯨ꯫" ꯍꯤꯡꯆꯥꯕꯤꯗꯨ ꯅꯣꯡꯂꯦꯟꯈꯥꯒꯤ ꯂꯩꯐꯝꯂꯣꯝꯗ ꯈꯥꯛ ꯈꯥꯛ ꯅꯣꯛꯇꯨꯅ ꯆꯣꯡ ꯆꯣꯡꯗꯨꯅ ꯆꯦꯟꯈ꯭ꯔꯦ꯫ ꯅꯣꯡꯂꯦꯟꯈꯥꯗꯨ ꯃꯥꯒꯤ ꯂꯥꯟꯃꯤꯁꯤꯡ ꯑꯗꯨ ꯎꯃꯪ ꯃꯅꯨꯡꯂꯣꯝꯗ ꯂꯥꯎ ꯂꯥꯎꯗꯨꯅ ꯆꯪꯂꯛꯄꯗ ꯍꯤꯡꯆꯥꯕꯤ ꯑꯗꯨꯅ ꯃꯣꯏ ꯃꯌꯥꯝ ꯑꯗꯨ ꯑꯣꯏꯅ ꯎꯔꯦ꯫ "ꯂꯣꯏꯅ ꯍꯦꯛ ꯆꯥꯊꯣꯛꯄ ꯇꯥꯔꯦꯗ꯫" ꯍꯤꯡꯆꯥꯕꯤꯗꯨ ꯎ ꯑꯃꯒꯤ ꯃꯊꯛꯇ ꯀꯥꯈꯠꯂꯒ ꯃꯣꯏꯁꯤꯡ ꯑꯗꯨ ꯅꯛꯁꯤꯜꯂꯛꯄ ꯉꯥꯏꯔꯤ꯫ ꯑꯗꯨꯒ ꯅꯣꯡꯂꯦꯟꯈꯥꯒꯤ ꯃꯃꯥꯡꯗ ꯄꯣꯞ ꯂꯥꯎꯅ ꯆꯣꯡꯊꯔꯛꯏ꯫ ꯃꯌꯥꯝꯗꯣ ꯂꯥꯎ ꯂꯥꯎꯗꯨꯅ ꯆꯦꯟꯅꯩ, ꯑꯗꯨꯒ ꯍꯤꯡꯆꯥꯕꯤ ꯑꯗꯨꯅ ꯂꯥꯟꯃꯤꯁꯤꯡ ꯑꯗꯨ ꯇꯞ ꯇꯞ ꯐꯥꯔꯒ ꯆꯥꯏ꯫ ꯍꯤꯡꯆꯥꯕꯤ ꯑꯗꯨꯅ ꯂꯥꯟꯃꯤꯁꯤꯡ ꯑꯗꯨ ꯇꯥꯞ ꯇꯥꯞ ꯂꯥꯎꯅ ꯐꯥꯔꯒ ꯎꯗ ꯄꯣꯞ ꯄꯣꯞ ꯀꯟꯊꯠꯂꯒ ꯍꯥꯠꯂꯤ꯫ ꯑꯗꯨꯒ ꯄꯨꯟꯅ ꯄꯩꯔꯒ ꯊꯝꯃꯤ꯫ ꯍꯧꯖꯤꯛ ꯍꯤꯡꯆꯥꯕꯤ ꯑꯗꯨꯅ ꯅꯣꯡꯂꯦꯟꯈꯥ ꯈꯛꯇ ꯉꯥꯏꯔꯦ꯫ ꯅꯣꯡꯂꯦꯟꯈꯥꯅ ꯅꯣꯛꯂꯒ, "ꯑꯁꯦꯡꯕ ꯃꯤ ꯆꯥꯕ ꯍꯤꯡꯆꯥꯕꯤ ꯑꯗꯨꯗꯤ ꯅꯪ ꯑꯣꯏꯔꯦꯅꯦꯀꯣ꯫ ꯂꯥꯂꯥ, ꯏꯕꯥꯅꯤ ꯇꯤꯟꯅꯔꯁꯤ꯫ ꯑꯗꯨꯒ ꯂꯩꯕꯥꯛ ꯑꯁꯦ ꯏꯕꯥꯅꯤꯅ ꯄꯥꯜꯂꯁꯤ꯫" ꯍꯤꯡꯆꯥꯕꯤ ꯑꯗꯨ ꯈꯤ ꯈꯤ ꯅꯣꯛꯂꯒ, "ꯏ, ꯀꯩꯅꯣ ꯅꯪ ꯉꯥꯡꯉꯤꯗꯣ? ꯑꯗꯨꯗꯤ ꯑꯩꯗꯤ ꯄꯨꯛ ꯊꯟꯅ ꯆꯥꯔꯒ ꯇꯨꯝꯕ, ꯑꯗꯨꯒ ꯑꯃꯨꯛ ꯆꯥꯕ ꯌꯥꯕ꯫ ꯍꯦ, ꯊꯥꯏꯕꯪ ꯃꯤ, ꯅꯣꯏꯗꯤ ꯌꯥꯝꯅ ꯍꯥꯎꯏ꯫" "ꯏꯌꯥ, ꯅꯪꯅ ꯑꯩ ꯆꯥꯕ꯭ꯔꯥ, ꯑꯩꯅ ꯅꯪ ꯆꯥꯕ꯭ꯔꯥ ꯑꯃꯗꯤ ꯁꯣꯏꯗ꯭ꯔꯦꯅꯦꯍꯦ꯫" ꯅꯣꯡꯂꯦꯟꯈꯥꯗꯨ ꯍꯤꯡꯆꯥꯕꯤꯒꯤ ꯃꯅꯥꯛꯇ ꯊꯥꯡꯄꯥꯛ ꯑꯃ ꯄꯥꯏꯔꯒ ꯆꯦꯟꯁꯤꯜꯂꯛꯂꯦ꯫ ꯑꯗꯨꯒ ꯃꯀ꯭ꯔꯥꯡ ꯑꯗꯨ ꯂꯤꯠꯂꯒ ꯍꯤꯡꯆꯥꯕꯤ ꯑꯗꯨꯒꯤ ꯇꯨꯡꯗ ꯊꯥꯡꯄꯥꯛ ꯑꯗꯨꯅ ꯃꯅꯒꯟꯗ ꯌꯥꯟꯊꯔꯛꯏ꯫ ꯍꯤꯡꯆꯥꯕꯤꯗꯨ ꯀꯟꯅ ꯂꯥꯎꯏ, ꯑꯗꯨꯒ ꯅꯣꯡꯂꯦꯟꯈꯥꯗ ꯌꯦꯡꯊꯣꯔꯛꯂꯒ ꯍꯤꯡꯆꯥꯕꯤ ꯑꯗꯨꯅ ꯅꯣꯡꯂꯦꯟꯈꯥꯒꯤ ꯃꯉꯛꯁꯝ ꯑꯗꯨ ꯇꯥꯞ ꯂꯥꯎꯅ ꯄꯥꯏꯔꯒ ꯄ꯭ꯔꯦꯛ ꯄ꯭ꯔꯦꯛ ꯂꯥꯎꯅ ꯂꯩꯈꯥꯏ꯫ ꯑꯗꯨꯒ ꯃꯀꯣꯛ ꯑꯗꯨ ꯇꯥꯞ ꯂꯥꯎꯅ ꯎꯝꯃꯒ ꯄ꯭ꯔꯣꯛ ꯄ꯭ꯔꯣꯛ ꯂꯥꯎꯅ ꯁꯥꯏꯗꯠꯂꯤ꯫ "ꯏ, ꯌꯥꯝ ꯍꯥꯎꯏꯅ! ꯌꯥꯅꯨꯡꯁꯤꯗ ꯐꯛ ꯂꯥꯎꯅꯒ ꯀꯥꯏꯔꯒ꯫ ꯑꯁꯣꯝꯗ ꯃꯤꯅꯤꯟ ꯇꯥꯕꯗꯨ ꯇꯥꯏꯕꯪ ꯃꯤ ꯃꯥꯜꯂꯤ꯫ ꯇꯥꯏꯕꯪ ꯃꯤ ꯑꯣꯏꯒꯅꯤ, ꯑꯗꯨꯗꯤ ꯆꯥꯔꯨꯒꯦ꯫" ꯂꯥꯟꯃꯤ ꯑꯁꯤꯕꯁꯤꯡ ꯑꯗꯨ ꯊꯅꯝꯂꯒ ꯄꯨꯡꯉꯝꯕꯒ ꯔꯥꯖꯀꯨꯃꯥꯔꯤꯒꯒꯤ ꯂꯩꯐꯝꯂꯣꯝꯗ ꯍꯤꯡꯆꯥꯕꯤ ꯑꯗꯨ ꯅꯣꯛꯂꯒ ꯆꯣꯡ ꯆꯣꯡꯗꯨꯅ ꯆꯦꯟꯈꯤ꯫ ꯍꯤꯡꯆꯥꯕꯤꯅ ꯄꯨꯡꯉꯝꯕꯒ ꯔꯥꯖꯀꯨꯃꯥꯔꯤꯒꯒꯤ ꯂꯩꯐꯝꯗ ꯆꯠꯈꯤꯕ ꯇꯥꯟꯖꯥ ꯑꯗꯨꯗ ꯄꯨꯡꯉꯝꯕꯒ ꯔꯥꯖꯀꯨꯃꯥꯔꯤ ꯌꯥꯏꯐꯕꯤꯒꯗꯨ ꯅꯣꯡꯂꯦꯟꯈꯥꯒꯤ ꯂꯩꯐꯝꯂꯣꯝꯗ ꯃꯥꯒꯤ ꯁꯒꯣꯜ ꯑꯗꯨ ꯍꯤꯗꯥꯛ ꯇꯩꯁꯤꯜꯂꯒ ꯂꯥꯛꯏ꯫ ꯅꯣꯡꯂꯦꯟꯈꯥꯒꯤ ꯂꯥꯟꯃꯤ ꯑꯁꯤꯕ ꯑꯃꯗꯤ ꯅꯣꯡꯂꯦꯟꯈꯥꯒꯤ ꯃꯀꯣꯛ ꯌꯥꯎꯗ꯭ꯔꯕ ꯃꯁꯥ ꯑꯗꯨ ꯃꯣꯏ ꯑꯅꯤꯅ ꯎꯔꯝꯃꯤ꯫ ꯔꯥꯖꯀꯨꯃꯥꯔꯤꯅ ꯄꯨꯡꯉꯝꯕꯗ ꯅꯣꯛꯂꯒ, "ꯄꯨꯡꯉꯝꯕ꯫" "ꯍꯥꯏꯌꯨ ꯅꯨꯡꯁꯤꯕꯤ꯫" "ꯍꯧꯖꯤꯛꯇꯤ ꯏꯅꯥꯛꯇ ꯅꯪꯅ ꯂꯩꯔꯕꯅꯤꯅ ꯑꯩ ꯀꯅꯥꯁꯨ ꯀꯤꯗ꯭ꯔꯦ ꯄꯨꯡꯉꯝꯕ꯫ ꯏꯄꯥ ꯅꯤꯡꯊꯧꯒꯤ ꯀꯣꯅꯨꯡꯗ ꯍꯜꯂꯁꯤꯔꯥ?" "ꯍꯣꯏ, ꯍꯜꯂꯁꯦ꯫ ꯍꯤꯡꯆꯥꯕꯤ ꯑꯁꯤꯗꯤ ꯑꯩꯅ ꯃꯥꯌꯣꯛꯅꯕ ꯉꯝꯂꯣꯏ꯫ ꯑꯗꯨꯅꯅꯦ, ꯃꯉꯣꯟꯗꯗꯤ ꯄꯥꯝꯕꯩ ꯂꯧꯁꯤꯡ ꯁꯤꯖꯤꯟꯅꯗꯨꯅ ꯊꯩꯗꯣꯛꯄ ꯇꯥꯕꯅꯤ꯫ ꯃꯤꯑꯣꯏꯕ ꯑꯩꯈꯣꯏꯅ ꯉꯝꯂꯣꯏꯗꯕ ꯇꯝꯊꯤꯕ ꯁꯥ ꯀꯩ ꯀꯌꯥ ꯑꯃ ꯍꯤꯡꯆꯥꯕꯤ ꯑꯁꯤꯅ ꯌꯥꯝꯅ ꯂꯥꯏꯅ ꯂꯥꯏꯅ ꯆꯥꯈ꯭ꯔꯕꯅꯤ꯫" "ꯍꯣꯏ, ꯑꯩꯁꯨ ꯈꯪꯏ꯫ ꯑꯗꯨꯅ ꯀꯣꯅꯨꯡꯗ ꯍꯜꯂꯁꯦ ꯑꯃꯨꯛ꯫" ꯑꯁꯨꯝꯅ ꯔꯥꯖꯀꯨꯃꯥꯔꯤꯒ ꯄꯨꯡꯉꯝꯕꯒ ꯅꯤꯡꯊꯧ ꯀꯣꯅꯨꯡꯗ ꯑꯃꯨꯛ ꯁꯒꯣꯜ ꯇꯣꯡꯂꯒ ꯍꯟꯈ꯭ꯔꯦ꯫ ꯍꯤꯡꯆꯥꯕꯤ ꯑꯗꯨꯗꯤ ꯎꯃꯪ ꯑꯗꯨꯗ ꯔꯥꯖꯀꯨꯃꯥꯔꯤꯒ ꯄꯨꯡꯉꯝꯕꯒꯕꯨ ꯊꯤꯗꯨꯅ ꯂꯩꯍꯧꯔꯝꯃꯤ꯫